ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅꯩ ꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯈꯨꯜ ꯑꯃꯈꯛꯇ ꯃꯔꯤꯟ ꯌꯥꯝꯅ ꯇꯟꯕ ꯃꯧ ꯅꯨꯄꯤ ꯑꯃ ꯂꯩꯔꯝꯃꯤ꯫ ꯃꯍꯥꯛꯀꯤ ꯃꯃꯤꯡꯅ ꯀꯦꯊꯕꯤ ꯀꯧꯔꯝꯃꯤ꯫ ꯌꯨꯝ ꯑꯁꯤꯗ ꯃꯍꯥꯛꯅ ꯃꯧ ꯑꯣꯏꯅ ꯂꯥꯛꯈꯤꯕ ꯑꯁꯤ ꯆꯍꯤ ꯑꯃ ꯐꯥꯗ꯭ꯔꯤ꯫ ꯃꯄꯨꯔꯣꯏꯕ ꯇꯣꯟꯖꯥꯎꯅ ꯃꯍꯥꯛꯄꯨ ꯌꯥꯝꯅ ꯂꯨꯅ ꯆꯥꯟꯅ ꯇꯧꯕꯤꯔꯝꯃꯤ꯫ ꯅꯨꯃꯤꯗꯥꯡ ꯋꯥꯏꯔꯝꯅꯤ꯫ ꯀꯦꯊꯕꯤꯅ ꯐꯃꯨꯡꯗ ꯍꯤꯞꯂꯤ꯫ ꯃꯅꯦꯝꯄꯣꯛ ꯇꯣꯝꯕꯤꯅꯧꯅ ꯃꯈꯨꯠꯇ ꯁꯨꯝꯆꯤꯠ ꯑꯃ ꯄꯥꯏꯗꯨꯅ ꯃꯥꯡꯒꯣꯜ ꯑꯗꯨ ꯋꯥꯏ ꯁꯤꯠꯂꯤ꯫ ꯋꯥꯏ ꯁꯤꯠꯅ ꯁꯤꯠꯅ ꯃꯍꯥꯛ ꯃꯊꯟꯇ ꯍꯥꯏꯖꯩ, "ꯑꯁꯨꯛ ꯌꯥꯝꯅ ꯃꯔꯤꯟ ꯇꯟꯕ ꯅꯨꯄꯤ ꯑꯁꯤꯕꯨ ꯀꯔꯤꯅꯣ? ꯂꯨꯍꯣꯡꯕ ꯀꯨꯏꯗ꯭ꯔꯤꯉꯩ ꯅꯣꯡꯃ ꯅꯤꯅꯤ ꯑꯗꯨꯗꯗꯤ ꯀꯌꯥꯗ ꯊꯕꯛ ꯐꯕ ꯁꯥꯔꯝꯈ꯭ꯔꯕꯅꯣ? ꯍꯨꯝꯅꯤꯁꯨꯕ ꯅꯨꯃꯤꯠꯇꯒꯤꯗꯤ ꯌꯨꯝꯒꯤ ꯊꯕꯛ ꯃꯅꯥ ꯑꯃꯠꯇ ꯍꯦꯛ ꯇꯧꯕꯤꯈꯤꯕ ꯅꯠꯇꯦ꯫ ꯂꯩꯔꯤꯕ ꯊꯕꯛ ꯃꯌꯥꯝ ꯑꯁꯦ ꯃꯤꯠꯆꯤꯅ ꯐꯥꯎꯕ ꯍꯟꯅ ꯌꯦꯡꯕꯤꯔꯕ ꯅꯠꯇꯦ꯫ ꯃꯁꯤꯕꯨ ꯀꯔꯝꯕ ꯃꯧꯅꯣ? ꯃꯍꯥꯛꯅ ꯌꯨꯝꯁꯤꯒꯤ ꯃꯧ ꯑꯣꯏꯔꯒ ꯑꯩꯒꯤ ꯌꯨꯝꯁꯦ ꯅꯨꯡꯉꯥꯏꯅ ꯂꯩꯒꯅꯤ ꯍꯥꯏꯕ ꯑꯗꯨꯃꯗꯤ ꯑꯩ ꯁꯨꯡꯊꯥ ꯍꯦꯛ ꯊꯥꯖꯗ꯭ꯔꯦ꯫" ꯃꯈꯥ ꯇꯥꯅ ꯃꯍꯥꯛ ꯋꯥꯏ ꯁꯤꯠꯂꯤ꯫ ꯇꯥꯟꯖꯥꯗꯨꯗ ꯇꯣꯟꯖꯥꯎ ꯃꯈꯨꯠꯇ ꯈꯥꯎ ꯑꯃ ꯌꯥꯜꯂꯗꯨꯅ ꯃꯌꯨꯝꯗ ꯆꯪꯂꯛꯏ꯫ ꯇꯣꯝꯕꯤꯅꯧꯅ ꯃꯆꯥꯅꯨꯄꯥꯕꯨ ꯌꯦꯡꯗꯨꯅ, "ꯏꯕꯨꯡꯉꯣ, ꯅꯪ ꯊꯕꯛ ꯍꯜꯂꯛꯂꯕ꯭ꯔꯥ?" "ꯑꯧ ꯏꯃꯥ, ꯅꯃꯧ ꯅꯨꯄꯤꯗꯤ?" "ꯂꯩꯈꯤꯕꯅꯤ꯫ ꯃꯥꯒꯤ ꯀꯥꯗ ꯂꯩꯔꯝꯒꯅꯤ꯫ ꯃꯁꯥ ꯉꯝꯗꯦ ꯍꯥꯏꯕ꯭ꯔꯥ ꯀꯔꯤꯅꯣꯃ ꯍꯥꯏꯈꯤꯕꯅꯤ꯫" ꯃꯁꯤꯗ ꯇꯣꯟꯖꯥꯎꯅ ꯏꯄꯥ ꯄꯥꯈꯠꯅ, "ꯍꯥ? ꯃꯥꯕꯨ ꯃꯁꯥ ꯉꯝꯗꯦ ꯍꯥꯏꯈꯤꯕ?" "ꯏꯃꯥꯒꯤ ꯏꯕꯨꯡꯉꯣ, ꯅꯪꯒꯤ ꯅꯨꯄꯤ ꯑꯁꯤꯅ ꯃꯁꯥ ꯉꯝꯗꯦ ꯍꯥꯏꯅ ꯍꯥꯏꯔꯤꯕꯁꯦ ꯐꯅ ꯃꯇꯣꯏꯔꯦ꯫ ꯅꯠꯇꯦ ꯅꯪꯕꯨ, ꯃꯥꯏꯕꯔꯥ ꯃꯥꯏꯕꯤꯔꯥ, ꯑꯍꯩꯕ ꯑꯃ ꯇꯥꯟꯅꯔꯒ ꯀꯣꯛ ꯌꯦꯡꯊꯣꯛꯄꯤꯕ ꯌꯥꯗꯕ꯭ꯔꯣ? ꯃꯍꯥꯛꯅ ꯅꯥꯔꯦ ꯍꯥꯏꯗꯨꯅ ꯐꯃꯨꯡꯗ ꯀꯨꯟꯗꯨꯅ ꯂꯩꯕꯁꯦ ꯏꯃꯥꯗꯤ ꯅꯨꯡꯉꯥꯏꯇꯦꯅꯦ꯫ ꯏꯃꯥ, ꯑꯩ ꯑꯃꯨꯛꯇ ꯏꯃꯨꯡ ꯆꯪꯂꯒ ꯌꯦꯡꯂꯨꯒꯦ꯫" ꯑꯁꯨꯝꯅ ꯍꯥꯏꯔꯝꯗꯨꯅ ꯃꯍꯥꯛ ꯏꯃꯨꯡꯗ ꯆꯪꯈꯤꯔꯝꯃꯤ꯫ ꯇꯣꯝꯕꯤꯅꯧꯅ ꯃꯆꯥꯅꯨꯄꯥꯕꯨ ꯌꯦꯡꯗꯨꯅ ꯇꯥꯅꯕ ꯃꯑꯣꯡꯗ ꯍꯥꯏ, "ꯍꯩ ꯍꯩ, ꯐꯖꯅ ꯌꯦꯡꯉꯨ꯫ ꯃꯍꯥꯛꯅ ꯆꯤꯐꯦꯠ ꯆꯤꯐꯦꯠ ꯅꯥꯔꯤꯕꯁꯦ ꯃꯁꯤꯡ ꯊꯤꯉꯝꯗ꯭ꯔꯦ꯫" ꯋꯥꯏꯗꯨ ꯃꯈꯥ ꯇꯥꯅ ꯑꯃꯨꯛ ꯁꯤꯠꯇꯨꯅ ꯃꯊꯟꯇ ꯍꯥꯏꯖꯩ, "ꯌꯨꯝꯒꯤ ꯊꯕꯛꯁꯤꯡ ꯑꯁꯦ ꯇꯧꯕ ꯇꯟꯕꯗꯒꯤ ꯅꯥꯁꯤꯟꯅꯔꯤꯕꯅꯤ ꯍꯥꯏꯕꯁꯦ ꯑꯩꯁꯨ ꯆꯞ ꯆꯥꯅ ꯈꯪꯕꯖꯥꯠꯅꯤ꯫ ꯑꯁꯨꯛ ꯌꯥꯝꯅ ꯃꯔꯤꯟ ꯇꯟꯕ ꯃꯧ ꯑꯁꯤꯕꯨ ꯀꯔꯤꯅꯣ? ꯅꯥꯗꯅ ꯅꯥꯕ ꯁꯥꯔꯕꯗꯤ ꯑꯁꯦꯡꯕꯒꯤ ꯑꯣꯏꯅ ꯂꯥꯏꯅꯥ ꯅꯥꯕ ꯁꯣꯏꯔꯣꯏꯀꯣ꯫ ꯑꯩꯅꯗꯤ ꯏꯆꯥ ꯅꯤꯉꯣꯜ ꯌꯥꯎꯖꯗꯕ ꯑꯁꯤꯗ ꯃꯍꯥꯛꯄꯨ ꯑꯩꯅ ꯍꯦꯛ ꯄꯣꯛꯆꯕ ꯏꯆꯥꯃꯛꯅꯤ ꯍꯥꯏꯅ ꯈꯟꯖꯔꯤꯕꯅꯤ꯫ ꯑꯗꯨꯕꯨ ꯃꯥꯅ ꯇꯧꯊꯣꯔꯛꯂꯤꯕ ꯃꯑꯣꯡ ꯑꯁꯤꯗꯤ ꯅꯣꯡꯃ ꯑꯩꯅ ꯁꯥꯎꯔꯛꯄ ꯅꯨꯃꯤꯠꯇ ꯁꯣꯏꯔꯣꯏꯀꯣ꯫" ꯏꯃꯨꯡꯗꯅꯤ ꯐꯃꯨꯡ ꯑꯗꯨꯗ ꯀꯦꯊꯕꯤ ꯐꯩꯖꯨꯞ ꯑꯃ ꯁꯨꯞꯇꯨꯅ ꯍꯤꯞꯂꯤ, ꯃꯄꯨꯛꯅꯤꯡꯗ ꯈꯜꯂꯤ, "ꯃꯁꯤ ꯃꯉꯥꯏ ꯀꯩꯅꯣ ꯅꯨꯡꯉꯥꯏꯕ ꯍꯥꯏꯕꯗꯣ꯫ ꯆꯥꯕ ꯇꯨꯝꯕ ꯇꯧꯔꯒꯇ ꯂꯩꯔꯒ ꯂꯣꯏꯔꯦ꯫ ꯌꯨꯝꯒꯤ ꯊꯕꯛ ꯏꯪꯈꯥꯡ ꯄꯨꯝꯅꯃꯛ ꯑꯁꯤꯅ ꯏꯃꯥꯅ ꯂꯣꯏꯅ ꯇꯧꯖꯁꯅꯤ꯫ ꯑꯩꯅ ꯀꯔꯤꯒꯤ ꯇꯧꯖꯔꯨꯅꯤ ꯍꯥꯏꯒꯦ? ꯑꯃꯣꯠ ꯑꯀꯥꯏ ꯄꯥꯏꯔꯒ ꯈꯨꯖꯤꯟ ꯈꯨꯌꯥ ꯑꯁꯦ ꯃꯣꯠꯅꯕꯅꯤ꯫" ꯇꯣꯟꯖꯥꯎ ꯃꯈꯣꯏꯒꯤ ꯀꯥꯗ ꯆꯪꯉꯤ꯫ ꯃꯥꯒꯤ ꯅꯨꯄꯤꯅ ꯐꯃꯨꯡꯗ ꯐꯩꯖꯨꯞ ꯑꯃ ꯆꯤꯡꯈꯠꯇꯨꯅ ꯍꯤꯞꯂꯤꯕꯗꯨ ꯎꯔꯗꯨꯅ ꯐꯠ ꯆꯪꯁꯤꯜꯂꯤ꯫ ꯐꯃꯨꯡꯗꯨꯗ ꯐꯝꯊꯗꯨꯅ ꯃꯥꯒꯤ ꯅꯨꯄꯤꯗ ꯌꯦꯡꯗꯨꯅ ꯍꯥꯏ, "ꯀꯦꯊꯕꯤ, ꯅꯪ ꯅꯁꯥ ꯉꯝꯗꯦ ꯍꯥꯏꯁꯦ ꯆꯨꯝꯕ꯭ꯔꯣ?" "ꯑꯩꯅ ꯏꯁꯥ ꯉꯝꯗꯦ ꯍꯥꯏꯁꯤꯕꯨ ꯐꯥꯒꯤꯔꯣ ꯅꯨꯄꯥ? ꯀꯩꯅꯣꯅꯦ?" "ꯀꯩꯅꯣꯗ? ꯅꯪꯕꯨ ꯉꯁꯥꯏ ꯑꯌꯨꯛꯇꯗꯤ ꯀꯩꯝꯇ ꯇꯧꯍꯧꯗ꯭ꯔꯤꯕꯗꯨꯗꯤ? ꯀꯃꯥꯏꯅ ꯌꯥꯝꯅ ꯊꯨꯅ ꯑꯃꯨꯛ ꯅꯥꯔꯒ ꯂꯩꯔꯝꯃꯤꯅꯣ?" "ꯅꯨꯄꯥ, ꯅꯪꯒꯤꯁꯦ ꯑꯩꯅ ꯅꯥꯏ ꯍꯥꯏꯁꯤꯗ ꯁꯨꯡꯊꯥ ꯊꯥꯖꯗꯕꯒꯤ ꯋꯥꯔꯕ?" "ꯅꯠꯇꯦꯗ, ꯑꯩꯅ ꯁꯨꯝ ꯈꯪꯅꯤꯡꯗꯨꯅ ꯍꯪꯕꯅꯤ꯫ ꯏꯃꯥꯅ ꯃꯄꯥꯜꯗ ꯋꯥꯏꯒ ꯁꯤꯠꯍꯧꯔꯤꯕ ꯑꯁꯤ ꯅꯪꯕꯨ ꯈꯔ ꯁꯤꯠꯄ ꯌꯥꯗ꯭ꯔꯣ?" "ꯉꯁꯥꯏꯅ ꯏꯃꯥꯗ ꯑꯩ ꯅꯥꯔꯤ, ꯊꯕꯛ ꯏꯪꯈꯥꯡ ꯄꯨꯝꯅꯃꯛ ꯏꯃꯥꯗ ꯂꯣꯏꯅ ꯇꯧ ꯍꯥꯏꯅ ꯍꯥꯏꯈ꯭ꯔꯕꯅꯤ꯫ ꯏꯃꯥꯅꯁꯨ ꯍꯣꯏ ꯍꯥꯏ꯫" "ꯍꯩ, ꯅꯪꯒꯤꯁꯦ ꯇꯧꯁꯤꯟꯅꯕ ꯌꯥꯝ ꯃꯥꯜꯂꯤꯀꯣ, ꯀꯦꯊꯕꯤ꯫ ꯅꯥꯗꯅ ꯅꯥꯕ ꯁꯥꯕꯗꯤ ꯅꯪ ꯇꯧꯒꯅꯨꯀꯣ, ꯐꯠꯇꯦꯕ꯫" "ꯑꯣ, ꯉꯁꯤ ꯅꯣꯡꯃ ꯅꯤꯅꯤ ꯑꯁꯤꯗꯪ ꯅꯪꯒꯤ ꯅꯃꯥ ꯍꯅꯨꯕꯤ ꯑꯁꯤꯅ ꯌꯨꯝꯒꯤ ꯊꯕꯛ ꯏꯪꯈꯥꯡ ꯈꯔ ꯇꯧꯕꯒꯤꯔꯣ ꯅꯪꯅ ꯑꯩꯉꯣꯟꯗ ꯑꯁꯨꯝꯅ ꯍꯥꯏꯔꯤꯕꯁꯦ? ꯉꯁꯤꯅꯦ, ꯏꯄꯥꯝꯗ ꯀꯣꯛ ꯆꯠꯈꯤꯅꯤꯀꯣ ꯑꯩ꯫" ꯃꯁꯤꯗ ꯇꯣꯟꯖꯥꯎꯅ ꯃꯈꯣꯜꯗꯣ ꯈꯔ ꯇꯞꯊꯗꯨꯅ, "ꯑꯦ, ꯁꯣꯏꯔꯦ, ꯁꯣꯏꯔꯦ꯫ ꯅꯄꯥꯝ ꯆꯠꯀꯦ ꯍꯥꯏꯕ ꯋꯥꯍꯩꯗꯨꯗꯗꯤ ꯍꯥꯏꯒꯅꯨꯀꯣ꯫ ꯁꯦ, ꯁꯦ, ꯑꯩꯅꯅꯦ, ꯀꯩꯊꯦꯜꯗꯒꯤ ꯉꯥ ꯂꯩꯔꯛꯂꯤꯕꯅꯤ, ꯅꯪꯅ ꯉꯁꯥꯏ ꯆꯥꯅꯤꯡꯉꯤ ꯍꯥꯏꯅ ꯍꯥꯏꯕꯗꯨꯗ꯫" ꯉꯥ ꯂꯩꯔꯛꯏ ꯍꯥꯏꯕ ꯋꯥꯍꯩꯁꯦ ꯇꯥꯕꯗ ꯍꯤꯞꯇꯨꯅ ꯂꯩꯔꯝꯕ ꯀꯦꯊꯕꯤꯗꯨ ꯐꯨꯛ ꯍꯧꯒꯠꯂꯛꯏ꯫ ꯃꯄꯨꯔꯣꯏꯕꯕꯨ ꯌꯦꯡꯗꯨꯅ, "ꯍꯥ? ꯉꯥ ꯂꯩꯔꯛꯏ ꯍꯥꯏꯕ? ꯀꯗꯥꯏ? ꯀꯗꯥꯏꯅꯣ ꯅꯨꯄꯥ? ꯉꯥ ꯍꯥꯏꯕꯨ ꯀꯗꯥꯏꯅꯣ?" ꯇꯣꯟꯖꯥꯎꯅ ꯃꯍꯥꯛꯅ ꯄꯨꯔꯛꯄ ꯈꯥꯎꯗꯨ ꯊꯥꯡꯒꯠꯇꯨꯅ ꯈꯥꯎ ꯃꯅꯨꯡꯗ ꯌꯥꯎꯔꯤꯕ ꯉꯥꯗꯨ ꯃꯥꯒꯤ ꯅꯨꯄꯤꯗ ꯎꯠꯂꯤ꯫ "ꯇꯨ, ꯌꯦꯡꯉꯣ, ꯆꯥꯎꯗ꯭ꯔꯥ?" ꯀꯦꯊꯕꯤ ꯉꯥꯗꯨ ꯎꯕꯗ ꯅꯣꯛꯐꯦꯠ ꯇꯧꯖꯩ꯫ "ꯆꯥꯎꯏꯌꯦ ꯁꯤꯗꯤ, ꯍꯥꯎꯔꯅꯤꯗ꯫" ꯇꯣꯟꯖꯥꯎꯅ ꯃꯥꯒꯤ ꯅꯨꯄꯤꯒꯤ ꯁꯛꯇꯝꯗꯨ ꯌꯦꯡꯗꯨꯅ, "ꯀꯦꯊꯕꯤ, ꯅꯪꯕꯨ ꯍꯧꯖꯤꯛꯇ ꯅꯥꯔꯤ ꯍꯥꯏꯕꯗꯥꯏꯅꯦ?" ꯀꯦꯊꯕꯤ ꯅꯣꯛꯂꯝꯕ ꯃꯤꯅꯣꯛꯇꯣ ꯈꯪꯍꯟ ꯍꯟꯖꯤꯟꯈꯤ, ꯑꯗꯨꯒ ꯈꯨꯝꯃꯤ, "ꯀꯩꯅꯣ ꯅꯨꯄꯥ, ꯅꯥꯔꯕꯗꯤ ꯅꯣꯛꯄꯒ ꯑꯃꯠꯇ ꯌꯥꯗ꯭ꯔꯕꯣ ꯍꯥꯏꯁꯤꯕꯣ?" "ꯌꯥꯏꯗ, ꯌꯥꯏꯗ, ꯑꯩꯅ ꯁꯨꯝ ꯈꯪꯅꯤꯡꯗꯨꯅ ꯍꯪꯕꯅꯦ꯫ ꯑꯗꯣ ꯅꯪ ꯅꯥꯔꯦ ꯍꯥꯏꯕꯅꯤꯅ ꯉꯥꯁꯦ ꯆꯥꯕ ꯌꯥꯔꯣꯏꯅꯦ꯫" "ꯑꯦ, ꯀꯔꯤꯒꯤ ꯑꯩꯗꯤ ꯉꯥ ꯆꯥꯕ ꯌꯥꯔꯣꯏꯗꯧꯔꯤꯕ?" ꯅꯪ ꯅꯥꯔꯤ ꯍꯥꯏꯗꯨꯗꯤ꯫ ꯃꯍꯥꯎꯒ ꯑꯃꯠꯇꯁꯨ ꯈꯪꯂꯝꯃꯔꯣꯏꯅꯦ꯫ ꯅꯠꯇꯦ ꯅꯪꯕꯨ, ꯅꯥꯔꯒ ꯉꯥ ꯊꯣꯡꯕ ꯆꯥꯅꯤꯡꯕ ꯐꯥꯎꯕ꯭ꯔꯅꯦ? ꯀꯩꯅꯣꯗ ꯅꯨꯄꯥ, ꯅꯪꯒꯤꯁꯦ ꯑꯩꯕꯨ ꯂꯛꯅꯔꯤꯕ ꯀꯥꯏꯗꯨꯔꯣ? ꯑꯗꯨꯝꯅꯒ ꯌꯥꯝꯅ ꯇꯧꯖꯁꯅꯨ꯫ ꯏꯄꯥꯝꯗꯅꯦ ꯀꯣꯛ ꯍꯦꯛ ꯆꯠꯆꯈꯤꯁꯅꯤ꯫ ꯑꯦ, ꯌꯥꯗꯦ, ꯌꯥꯗꯦ꯫ ꯅꯪ ꯅꯄꯥꯝꯗ ꯆꯠꯈꯤꯕꯗꯤ ꯌꯥꯔꯣꯏꯀꯣ꯫ ꯅꯪ ꯂꯩꯔꯝꯗ꯭ꯔꯕ ꯑꯩꯁꯦ ꯑꯗꯨꯝ ꯄꯨꯟꯁꯤ ꯆꯨꯞꯄ ꯌꯨꯝ ꯄꯥꯟꯗꯅ ꯂꯩꯔꯝꯂꯦ꯫ ꯑꯗꯨꯅ ꯅꯪꯕꯨꯗꯤ ꯑꯩꯅ ꯌꯥꯝꯅ ꯂꯨꯅ ꯊꯝꯃꯤꯗꯨꯅꯤ꯫ ꯇꯣꯟꯖꯥꯎꯁꯤ ꯅꯨꯄꯤ ꯊꯤꯗꯅ ꯆꯍꯤ ꯁꯥꯡꯅ ꯂꯩꯔꯛꯄꯅꯤ꯫ ꯆꯍꯤꯅ ꯌꯥꯝꯁꯤꯜꯂꯛꯄ ꯑꯗꯨꯗ ꯅꯨꯄꯤ ꯊꯤꯔꯔꯣꯏꯒꯦ ꯍꯥꯏꯗꯨꯅ ꯂꯩꯔꯨꯔꯕꯅꯤ꯫ ꯀꯔꯤꯒꯨꯝꯕ ꯊꯧꯗꯣꯛ ꯑꯃꯗ ꯀꯦꯊꯕꯤꯒ ꯍꯦꯛ ꯊꯦꯡꯅꯗꯨꯅ ꯃꯈꯣꯏ ꯑꯅꯤ ꯂꯨꯍꯣꯡꯈꯤꯕꯅꯤ꯫ ꯀꯦꯊꯕꯤꯅ ꯑꯃꯨꯛ ꯍꯥꯏꯔꯛꯏ, "ꯑꯗꯨꯅꯤ, ꯅꯕꯦꯝꯃ ꯑꯩ ꯂꯩꯔꯝꯕꯒꯤꯅꯤ ꯉꯁꯤ ꯅꯪꯅ ꯃꯌꯥꯝ ꯃꯃꯥꯡꯗ ꯂꯦꯟꯅꯕ ꯉꯝꯂꯤꯕ꯫" "ꯍꯣꯏ, ꯍꯣꯏ, ꯅꯪꯅ ꯍꯥꯏꯕ ꯂꯣꯏꯅ ꯆꯨꯝꯃꯤ꯫ ꯑꯗꯣ ꯉꯥ ꯊꯣꯡꯕꯁꯦ ꯀꯃꯥꯏꯅ ꯇꯧꯁꯦꯕ? ꯅꯪꯁꯨ ꯅꯁꯥ ꯉꯝꯗ꯭ꯔꯗꯨꯅ ꯂꯩꯔꯕꯅꯤꯅ ꯇꯣꯛꯄ ꯇꯥꯔꯤꯕꯣ?" "ꯀꯩꯅꯣ ꯅꯨꯄꯥ, ꯀꯔꯤꯒꯤ ꯇꯣꯛꯀꯗꯣꯏꯅꯣ? ꯅꯪ ꯊꯣꯡꯒꯦ ꯍꯥꯏꯔꯣ? ꯑꯩꯒꯤꯗꯤ ꯌꯥꯏꯅꯦ꯫ ꯅꯪꯅꯒ ꯊꯣꯡꯕ ꯆꯥꯛ ꯏꯟꯁꯥꯡꯗꯣ ꯆꯥꯈꯤꯗꯕ ꯀꯨꯏꯔꯦꯕ꯫ ꯅꯪ ꯑꯩ ꯂꯨꯍꯣꯡꯕ ꯀꯨꯏꯗ꯭ꯔꯤꯉꯩꯗꯨꯗꯗꯤ ꯈꯔ ꯆꯥꯕ ꯐꯪꯈꯤ꯫ ꯑꯗꯨꯒꯤ ꯃꯇꯨꯡ ꯅꯨꯃꯤꯠ 4-5ꯅꯤ ꯃꯇꯨꯡꯗꯒꯤꯗꯤ ꯑꯗꯨꯝ ꯆꯥꯕ ꯐꯪꯈꯤꯗ꯭ꯔꯦ꯫" "ꯍꯣꯏ ꯏꯕꯨꯡꯉꯣ, ꯅꯕꯦꯝꯃ ꯑꯩꯁꯦ ꯏꯄꯥꯝꯗ ꯂꯩꯔꯤꯉꯩ ꯃꯇꯝꯗꯗꯤꯅꯦ, ꯁꯦ, ꯈꯨꯠꯇ ꯍꯥꯝꯂꯒꯅꯤ ꯆꯥꯗꯨꯅ ꯂꯥꯛꯂꯤꯕꯁꯦ꯫ ꯑꯗꯨꯅ ꯁꯤꯗꯁꯨ ꯈꯨꯠꯇ ꯍꯥꯝꯗꯨꯅ ꯆꯥꯕ ꯇꯥꯕ꯫" "ꯍꯣꯏ, ꯍꯣꯏ, ꯆꯨꯝꯃꯦ꯫ ꯈꯨꯠꯇ ꯍꯥꯝꯂꯒ ꯆꯥꯒꯗꯕꯅꯤ꯫ ꯑꯗꯣ ꯀꯦꯊꯕꯤ, ꯅꯪꯅ ꯈꯨꯠ ꯐꯅ ꯍꯥꯝꯗꯨꯅ ꯂꯩꯕ ꯇꯥꯔꯕꯁꯨ, ꯆꯥꯅꯕ ꯑꯗꯨ ꯂꯩꯇ꯭ꯔꯕꯗꯤ ꯅꯪ ꯀꯔꯤꯁꯨ ꯆꯥꯕ ꯌꯥꯔꯣꯏꯅꯦꯀꯣ꯫ ꯆꯥꯅꯕ ꯑꯗꯨꯅ ꯅꯪꯒꯤ ꯅꯃꯥ ꯑꯁꯤꯅ ꯁꯤꯟꯕ ꯇꯥꯕꯅꯤ꯫" "ꯑꯣ, ꯍꯣꯏꯅꯦ꯫ ꯑꯩꯒꯤ ꯏꯃꯥ ꯂꯩꯔꯤꯀꯣ꯫ ꯍꯣꯏ, ꯍꯣꯏ, ꯁꯦ, ꯉꯥꯁꯦ ꯏꯃꯥꯗꯅꯦ ꯑꯩ ꯐꯖꯅ ꯊꯣꯡꯂꯧ ꯍꯥꯏꯅ ꯍꯥꯏꯔꯨꯒꯦ꯫ ꯅꯪ ꯅꯥꯔꯦ ꯍꯥꯏꯕꯗꯣ ꯐꯖꯅ ꯄꯣꯊꯥꯎ꯫" ꯑꯁꯤ ꯍꯥꯏꯗꯨꯅ ꯇꯣꯟꯖꯥꯎ ꯈꯥꯎꯗꯨ ꯄꯨꯊꯣꯛꯇꯨꯅ ꯊꯣꯛꯈꯤꯔꯝꯃꯤ꯫ ꯀꯦꯊꯕꯤꯅ ꯃꯄꯨꯔꯣꯏꯕꯕꯨ ꯌꯦꯡꯗꯨꯅ ꯃꯆꯤꯟꯗ ꯁꯣꯜꯍꯧꯏ꯫ "ꯑꯗꯨꯅꯤꯗꯅ, ꯅꯨꯄꯤꯅ ꯍꯥꯏꯕ ꯏꯟꯕ ꯅꯨꯄꯥ ꯍꯥꯏꯕꯁꯦ꯫ ꯅꯪꯒꯤ ꯅꯃꯥ ꯑꯁꯤ ꯂꯩꯔꯤꯕꯨ ꯑꯩꯅ ꯀꯔꯤꯒꯤ ꯊꯕꯛ ꯇꯧꯖꯔꯨꯒꯅꯤ? ꯑꯩꯅ ꯌꯨꯝꯁꯤꯗ ꯇꯧꯒꯗꯕ ꯊꯕꯛ ꯑꯁꯤꯗꯤ ꯁꯨꯞꯅꯇꯒꯤ ꯆꯥꯕ ꯑꯁꯤ ꯈꯛꯇꯅꯤ꯫ ꯆꯥꯕ ꯅꯠꯇꯅ ꯑꯇꯩ ꯊꯕꯛ ꯑꯃꯠꯇ ꯇꯧꯔꯣꯏ꯫ ꯊꯕꯛ ꯇꯧ ꯍꯥꯏꯔꯛꯂꯒꯅ ꯍꯦꯛ ꯅꯥꯁꯤꯟꯅꯕ, ꯅꯥꯔꯤ ꯍꯥꯏꯅ ꯍꯦꯛ ꯍꯥꯏꯕ꯫ ꯁꯤꯅꯤꯗꯅ ꯄꯥꯈꯪ ꯑꯔꯤꯕꯗ ꯌꯨꯝ ꯄꯥꯟꯕꯒꯤ ꯅꯨꯡꯉꯥꯏꯕ ꯍꯥꯏꯕꯗꯣ꯫" ꯀꯦꯊꯕꯤ ꯃꯣꯃꯣꯟ ꯅꯣꯛꯇꯨꯅ ꯐꯃꯨꯡꯗꯨꯗ ꯑꯃꯨꯛ ꯍꯤꯞꯊꯈꯤ꯫ ꯇꯣꯟꯖꯥꯎꯅ ꯃꯄꯥꯜꯗ ꯊꯣꯛꯇꯨꯅ ꯃꯃꯥꯕꯨ ꯀꯧꯏ꯫ "ꯏꯃꯥ! ꯏꯃꯥ! ꯁꯤꯗ ꯑꯃꯨꯛꯇ ꯂꯥꯛꯄꯤꯌꯨꯅꯦ꯫" ꯇꯣꯝꯕꯤꯅꯧ ꯌꯦꯅꯈꯥꯔꯣꯝꯗꯒꯤ ꯊꯣꯛꯂꯛꯏ꯫ ꯃꯆꯥꯅꯨꯄꯥꯅ ꯀꯧꯔꯤꯕ ꯑꯗꯨꯕꯨ ꯈꯨꯝꯃꯤ꯫ "ꯏꯃꯥꯒꯤ ꯏꯕꯨꯡꯉꯣ, ꯀꯩꯗꯧꯔꯦ? ꯏꯃꯥ ꯁꯤꯗ ꯂꯩꯌꯦ꯫ ꯀꯔꯤ ꯍꯥꯏꯒꯦ ꯍꯥꯏꯕꯅꯣ?" ꯇꯣꯟꯖꯥꯎꯅ ꯃꯈꯣꯜꯗꯣ ꯈꯔ ꯇꯞꯅ, "ꯀꯦꯊꯕꯤꯁꯦ, ꯃꯥꯒꯤ ꯃꯔꯤꯟ ꯇꯟꯕꯒꯤ ꯂꯥꯏꯅꯥ ꯑꯁꯦ ꯑꯁꯨꯝ ꯑꯁꯨꯝ ꯍꯦꯟꯖꯤꯜꯂꯛꯈꯤꯕ ꯇꯥꯔꯦ꯫ ꯀꯔꯤꯒꯤꯅꯣ ꯏꯃꯥꯅ ꯃꯍꯥꯛꯅ ꯅꯥꯔꯦ ꯍꯥꯏꯔꯒ ꯑꯗꯨꯝ ꯐꯃꯨꯡꯗ ꯂꯩꯍꯜꯂꯤꯕ? ꯊꯕꯛꯁꯤꯡꯁꯦ ꯃꯉꯣꯟꯗ ꯂꯣꯏꯅ ꯇꯧꯍꯟꯕ ꯌꯥꯗ꯭ꯔꯣ?" "ꯏꯕꯨꯡꯉꯣ, ꯅꯪꯒꯤ ꯅꯨꯄꯤ ꯑꯁꯦ ꯑꯩ ꯈꯪꯖ ꯂꯥꯛꯆꯗꯦ꯫ ꯀꯔꯤꯒꯨꯝꯕ ꯊꯕꯛ ꯑꯃꯠꯇ ꯇꯧ ꯍꯥꯏꯕ ꯌꯥꯗꯦ꯫ ꯃꯁꯥ ꯉꯝꯗꯦ, ꯅꯥꯔꯤ ꯑꯁꯤꯅ꯫ ꯃꯉꯣꯟꯗ ꯋꯥ ꯍꯥꯏꯒꯗꯕꯒꯅꯦ ꯇꯜꯂꯕꯅꯤ ꯏꯃꯥꯗꯤ꯫" "ꯑꯩꯅꯗꯤ, ꯑꯩꯅ ꯑꯁꯨꯛ ꯀꯨꯏꯅ ꯌꯨꯝ ꯄꯥꯟꯕ ꯈꯪꯗꯅ ꯂꯩꯔꯛꯂꯒ, ꯃꯍꯥꯛꯅ ꯑꯩꯒꯤꯗꯃꯛ ꯈꯟꯕꯤꯗꯨꯅ ꯑꯩꯉꯣꯟꯗ ꯂꯩꯔꯛꯄ ꯑꯁꯤꯗ ꯂꯨꯅ ꯆꯥꯟꯅ ꯍꯦꯛ ꯊꯝꯂꯨꯕꯅꯤ꯫ ꯑꯩꯅ ꯂꯨꯅ ꯆꯥꯟꯅ ꯇꯧꯕꯁꯤꯅ ꯃꯔꯝ ꯑꯣꯏꯗꯨꯅ ꯃꯍꯥꯛ ꯌꯥꯝꯅ ꯀꯦꯊꯣꯛꯃꯜꯂꯦ꯫ ꯏꯃꯥ, ꯃꯥꯕꯨ ꯊꯕꯛ ꯈꯔ ꯁꯤꯖꯤꯟꯅꯕꯗꯤ ꯐꯕꯅꯤ꯫" "ꯏꯕꯨꯡꯉꯣ, ꯂꯩꯀꯥꯏ ꯃꯃꯥꯡ ꯑꯁꯤꯗ ꯂꯥꯎꯅ ꯈꯣꯠꯅ ꯇꯧꯕꯗꯣ ꯏꯃꯥꯗꯤ ꯀꯌꯥ ꯄꯥꯝꯗꯦ꯫ ꯃꯤꯅ ꯃꯈꯣꯏꯒꯤ ꯃꯅꯤ ꯃꯃꯧ ꯑꯁꯦ ꯌꯦꯡꯉꯨꯅꯦ ꯀꯥꯏꯅ ꯍꯥꯏꯅꯕꯗꯣ ꯏꯃꯥ ꯇꯁꯦꯡꯅ ꯄꯥꯝꯗꯦ꯫ ꯏꯃꯥꯅ ꯉꯝꯂꯤꯕ ꯃꯈꯩ ꯏꯃꯥ ꯑꯗꯨꯝ ꯇꯧꯒꯦ ꯌꯥꯅꯤ꯫ ꯃꯗꯨ ꯌꯥꯕ꯭ꯔꯥꯗ ꯏꯃꯥ? ꯃꯍꯥꯛꯅ ꯅꯥꯔꯤ ꯅꯥꯔꯤ ꯑꯁꯤꯅ ꯃꯤꯀꯨꯞ ꯀꯥꯡꯗꯦ꯫ ꯃꯍꯥꯛꯀꯤꯁꯦ ꯇꯧꯁꯤꯟꯅꯔꯤꯕꯅꯤ ꯍꯥꯏꯕꯁꯦ ꯑꯩꯁꯨ ꯈꯪꯂꯤꯕꯅꯤ꯫" "ꯇꯧꯖꯁꯅꯨꯗ, ꯀꯔꯤꯁꯨ ꯀꯥꯏꯗꯦ꯫ ꯏꯃꯥ ꯂꯩꯔꯤꯕꯁꯤꯗꯤ꯫ ꯅꯠꯇꯦ, ꯅꯪꯅ ꯏꯃꯥꯕꯨ ꯀꯧꯕꯕꯨ ꯀꯔꯤꯒꯤꯅꯣꯅꯦ?" "ꯏꯃꯥ, ꯅꯪ ꯑꯗꯨꯃꯥꯏꯅ ꯑꯗꯨꯝ ꯇꯧꯗꯨꯅ ꯂꯩꯔꯕꯗꯤ ꯌꯥꯔꯔꯣꯏꯀꯣ꯫ ꯑꯗꯨꯝꯅ ꯑꯗꯨꯝ ꯇꯧꯗꯨꯅ ꯂꯩꯔꯕꯗꯤ ꯅꯃꯧ ꯅꯨꯄꯤ ꯑꯁꯤꯅ ꯅꯪꯁꯦ ꯁꯤꯖꯤꯟꯅꯅꯤꯡꯕ ꯃꯑꯣꯡꯗ ꯁꯤꯖꯤꯟꯅꯗꯨꯅ ꯂꯩꯔꯅꯤ꯫ ꯀꯔꯤ ꯀꯔꯤꯅꯣ ꯈꯔꯗꯤ ꯏꯃꯥ ꯅꯪ ꯇꯧꯕ ꯐꯩꯀꯣ꯫" "ꯍꯣꯏꯅꯦ, ꯏꯃꯥꯁꯨ ꯈꯪꯉꯤꯅꯦ꯫" ꯇꯣꯟꯖꯥꯎꯅ ꯃꯈꯨꯠꯇ ꯄꯥꯏꯔꯤꯕ ꯈꯥꯎꯗꯨ ꯃꯃꯥꯗ ꯄꯤꯗꯨꯅ, "ꯏꯃꯥ, ꯈꯥꯎꯁꯤꯗ ꯉꯥ ꯌꯥꯎꯕꯅꯤ꯫ ꯉꯥꯁꯦ ꯏꯃꯥꯅ ꯍꯥꯎꯅ ꯑꯃꯨꯛꯇ ꯊꯣꯡꯂꯛꯑꯣ꯫ ꯅꯃꯧ ꯅꯨꯄꯤ ꯑꯁꯤꯅ ꯆꯥꯅꯤꯡꯉꯦ ꯍꯥꯏꯗꯨꯅ ꯂꯩꯔꯛꯂꯤꯕꯅꯤ꯫" "ꯑꯅꯥꯕꯤ ꯃꯥꯅꯁꯨ ꯑꯍꯥꯎꯕꯒ ꯆꯥꯅꯤꯡꯂꯤꯕ ꯑꯣꯏꯔꯦꯀꯣ꯫ ꯑꯅꯥꯕ ꯃꯑꯣꯡꯗꯤ ꯌꯥꯝꯅ ꯆꯨꯝꯂꯦ꯫ ꯁꯦ, ꯁꯦ, ꯏꯃꯥ, ꯏꯃꯥꯅ ꯊꯣꯛꯄ ꯊꯣꯡꯉꯨꯔꯣ꯫ ꯑꯩ ꯈꯣꯡ ꯈꯨꯠꯁꯦ ꯑꯃꯨꯛꯇ ꯍꯥꯝꯗꯣꯛꯂꯨꯒꯦ꯫" ꯑꯁꯤ ꯍꯥꯏꯗꯨꯅ ꯇꯣꯟꯖꯥꯎꯗꯨ ꯏꯃꯨꯡꯗ ꯑꯃꯨꯛ ꯆꯪꯈꯤꯔꯝꯃꯤ꯫ ꯇꯣꯝꯕꯤꯅꯧꯅ ꯃꯊꯟꯇ ꯍꯥꯏꯖꯍꯧꯏ, "ꯑꯩꯒꯤ ꯏꯆꯥꯅꯨꯄꯥꯁꯤꯅꯗꯤ ꯃꯃꯥ ꯑꯩꯒꯤ ꯑꯋꯥꯕꯁꯦ ꯃꯁꯛ ꯃꯨꯟꯅ ꯈꯪꯂꯤꯁꯦ꯫ ꯃꯥꯅꯁꯨ ꯃꯥꯒꯤ ꯅꯨꯄꯤ ꯑꯁꯤꯗ ꯅꯣꯡꯃꯇ ꯋꯥ ꯀꯟꯅ ꯉꯥꯡꯗꯦ꯫ ꯑꯩꯅꯁꯨ ꯉꯥꯡꯂꯨꯗꯦ꯫ ꯑꯁꯨꯝꯅ ꯑꯁꯨꯝ ꯇꯧꯗꯨꯅ ꯂꯩꯕ ꯇꯥꯔꯕꯗꯤ ꯏꯃꯧ ꯅꯨꯄꯤ ꯑꯁꯦ ꯁꯣꯏꯗꯅ ꯃꯥꯡꯕ ꯇꯥꯔꯦ꯫ ꯃꯍꯥꯛꯅ ꯃꯔꯤꯟ ꯇꯜꯂꯤꯕꯁꯦ ꯐꯔꯛꯅꯕ ꯃꯅꯦꯝ ꯑꯩꯅ ꯀꯔꯤꯅꯣ ꯇꯧꯗꯕ ꯌꯥꯗꯦ꯫ ꯃꯁꯤꯅ ꯆꯨꯝꯒꯅꯤ꯫ ꯉꯁꯤꯗꯒꯤ ꯍꯦꯛꯇ ꯑꯩ ꯍꯧꯔꯒꯦ꯫" ꯑꯁꯨꯝꯅ ꯇꯣꯝꯕꯤꯅꯧꯅ ꯋꯥꯈꯜꯗ ꯃꯔꯤꯟ ꯇꯟꯕꯤ ꯃꯃꯧ ꯅꯨꯄꯤꯕꯨ ꯋꯥꯈꯜ ꯇꯥꯔꯛꯅꯕ ꯍꯣꯠꯅꯔꯒꯦ ꯍꯥꯏꯅ ꯆꯞ ꯌꯨꯡꯅ ꯈꯟꯈꯤꯔꯝꯃꯤ꯫ ꯇꯣꯝꯕꯤꯅꯧ ꯌꯨꯝꯒꯤ ꯊꯕꯛ ꯇꯧꯕ ꯈꯔ ꯂꯣꯏꯁꯤꯜꯂꯗꯨꯅ ꯃꯝꯁꯤꯜꯂꯛꯄ ꯑꯗꯨꯗ ꯆꯥꯛꯈꯨꯝꯗ ꯆꯪꯂꯝꯃꯤ꯫ ꯆꯥꯛ ꯃꯩ ꯊꯥꯒꯠꯄ ꯍꯧꯔꯝꯃꯤ꯫ ꯇꯣꯝꯕꯤꯅꯧꯅ ꯉꯥ ꯑꯗꯨꯕꯨ ꯐꯖꯅ ꯊꯣꯡꯕ ꯂꯣꯏꯔꯦ꯫ ꯆꯥꯛ ꯏꯟꯁꯥꯡ ꯐꯖꯅ ꯊꯣꯡꯕ ꯂꯣꯏꯔꯗꯨꯅ ꯃꯆꯥꯒꯤꯒ ꯃꯃꯧ ꯅꯨꯄꯤꯒꯒꯤ ꯆꯥꯛ ꯁꯔꯨꯛ ꯑꯗꯨ ꯊꯤꯔꯝꯃꯤ꯫ ꯃꯃꯧ ꯅꯨꯄꯤꯒꯤ ꯆꯥꯛ ꯁꯔꯨꯛ ꯑꯗꯨꯗꯤ ꯈꯖꯤꯛꯇꯃꯛ ꯊꯤꯔꯝꯃꯤ꯫ "ꯌꯥꯝꯕꯨ ꯌꯥꯝꯃꯜꯂꯦꯗ ꯃꯁꯤ꯫ ꯌꯥꯝꯅ ꯆꯥꯔꯒ ꯀꯔꯤ ꯀꯥꯟꯅꯒꯅꯤ? ꯁꯤ ꯈꯛꯇ ꯃꯔꯥꯏꯅ ꯆꯥꯖꯔꯁꯅꯤ꯫" ꯆꯥꯛ ꯂꯣꯏꯔꯗꯨꯅ ꯃꯆꯥꯅꯨꯄꯥꯕꯨ ꯀꯧꯏ꯫ "ꯍꯥꯏ, ꯆꯥꯛ ꯂꯣꯏꯔꯦꯅꯦ, ꯆꯥꯛ ꯆꯥꯊꯣꯛꯂꯔꯣ꯫" "ꯏꯃꯧ ꯏꯕꯦꯝꯃ, ꯁꯦ ꯁꯦ, ꯏꯃꯥꯅ ꯆꯥꯛ ꯂꯣꯏꯔꯦ꯫ ꯅꯁꯥ ꯉꯝꯗꯦ ꯍꯥꯏꯕꯗꯣ ꯆꯥꯛ ꯑꯁꯥꯕꯁꯦ ꯈꯔ ꯆꯥꯁꯤꯜꯂꯣ꯫" ꯀꯦꯊꯕꯤ ꯏꯟꯁꯥꯡ ꯃꯅꯝ ꯑꯗꯨꯗ ꯆꯥꯛ ꯂꯥꯝꯕꯅ ꯂꯣꯏꯔꯕꯅꯤ꯫ ꯆꯥꯛ ꯂꯣꯏꯕ ꯉꯥꯏꯕꯗ ꯑꯋꯥꯕ ꯍꯥꯏꯕꯗꯣ ꯑꯣꯏꯔꯕꯅꯤ꯫ ꯀꯦꯊꯕꯤ ꯐꯃꯨꯡꯗꯒꯤ ꯐꯨꯛ ꯍꯧꯒꯠꯇꯨꯅ ꯆꯥꯛꯈꯨꯝꯗ ꯊꯨꯅ ꯆꯪꯉꯤ꯫ ꯇꯣꯟꯖꯥꯎꯁꯨ ꯐꯝꯗꯨꯅ ꯂꯩꯔꯤ꯫ "ꯏꯃꯥ, ꯑꯩꯒꯤ ꯆꯥꯛ ꯁꯔꯨꯛꯄꯨ ꯀꯔꯝꯕꯅꯣ?" ꯇꯣꯝꯕꯤꯅꯧꯅ ꯃꯈꯨꯠ ꯊꯤꯟꯗꯨꯅ, "ꯇꯨ, ꯃꯁꯤꯅꯤ꯫" ꯆꯥꯛ ꯈꯤꯇꯪ ꯑꯣꯏꯕ ꯑꯗꯨꯗ ꯀꯦꯊꯕꯤ ꯃꯃꯥꯏ ꯃꯃꯤꯠ ꯑꯗꯨ ꯁꯨꯛꯇꯣꯛꯏ, ꯑꯗꯨꯒ, "ꯀꯩꯅꯣꯗ ꯏꯃꯥ, ꯁꯤꯕꯨ ꯆꯥꯛꯂꯣ? ꯁꯤꯒꯤ ꯈꯖꯤꯛꯇꯪ ꯑꯁꯤꯅꯗꯤ ꯀꯔꯤ ꯀꯥꯟꯅꯒꯗꯣꯏꯕ?" "ꯏꯃꯧꯕꯨ ꯍꯛꯆꯥꯡ ꯉꯝꯗꯦ ꯍꯥꯏꯕꯗꯥꯏꯅꯦ? ꯑꯗꯨꯗ ꯏꯃꯥꯅ ꯆꯥꯛ ꯌꯥꯝꯅ ꯊꯣꯡꯂꯒ ꯂꯦꯝꯅꯕꯅꯤ ꯍꯥꯏꯗꯅ ꯈꯖꯤꯛ ꯈꯛꯇꯪ ꯊꯣꯡꯕꯅꯤ꯫ ꯅꯠꯇꯦ, ꯏꯃꯥꯅ ꯊꯤꯔꯤꯕ ꯆꯥꯛ ꯑꯁꯦ ꯌꯥꯝꯃꯜꯂꯕ꯭ꯔꯥꯅꯦ? ꯈꯔꯒ ꯂꯧꯊꯣꯛꯑꯣ ꯍꯥꯏꯕ꯭ꯔꯣ? ꯏꯃꯥ, ꯅꯪꯒꯤꯁꯦ ꯊꯑꯣꯏꯅ ꯇꯧꯒꯦ ꯍꯥꯏꯅ ꯇꯧꯕ ꯃꯥꯜꯂꯤꯀꯣ꯫ ꯑꯩꯁꯦ ꯅꯥꯔꯤꯕꯅꯤ ꯍꯥꯏꯕ ꯈꯪꯂꯤꯕꯅꯤ꯫ ꯑꯗꯨ ꯑꯣꯏꯕ ꯇꯥꯔꯕꯗꯤ ꯆꯥꯛ ꯏꯟꯁꯥꯡ ꯈꯔ ꯌꯥꯝꯅ ꯍꯥꯞꯄ ꯌꯥꯏꯗꯅ꯫" "ꯀꯩꯅꯣꯗ ꯏꯕꯦꯝꯃ, ꯑꯅꯥꯕ ꯃꯤꯅꯕꯨ ꯆꯥꯛ ꯏꯟꯁꯥꯡ ꯌꯥꯝꯅ ꯆꯥꯕ ꯌꯥꯕ꯭ꯔꯥꯅꯦ? ꯏꯃꯥꯗꯤ ꯑꯃꯨꯛꯇꯕꯨ ꯇꯥꯗ꯭ꯔꯤꯅꯦ꯫" ꯀꯦꯊꯕꯤ ꯁꯥꯎꯔꯞꯅ ꯐꯥꯟ ꯑꯗꯨꯗ ꯐꯝꯊꯩ, ꯃꯥꯒꯤ ꯆꯥꯛ ꯄꯨꯈꯝꯗꯨ ꯆꯤꯡꯁꯤꯜꯂꯤ꯫ "ꯁꯤꯒꯤ ꯆꯥꯛ ꯑꯁꯤꯅꯕꯨ ꯀꯃꯥꯏꯅ ꯄꯨꯛ ꯊꯟꯗꯣꯏꯅꯣ?" ꯇꯣꯟꯖꯥꯎꯅ ꯃꯥꯒꯤ ꯅꯨꯄꯤꯗ ꯌꯦꯡꯗꯨꯅ ꯑꯃꯨꯛ ꯍꯥꯏꯔꯛꯏ, "ꯀꯦꯊꯕꯤ, ꯇꯨꯃꯤꯟꯅ ꯆꯥꯔꯣ꯫ ꯍꯌꯦꯡ ꯅꯪꯅ ꯅꯥꯕ ꯐꯔꯕ ꯀꯥꯟꯗ ꯑꯃꯨꯛ ꯌꯥꯝꯅ ꯆꯥꯎ꯫ ꯑꯅꯥꯕ ꯃꯤꯅ ꯆꯥꯛ ꯌꯥꯝꯅ ꯆꯥꯕ ꯐꯠꯇꯦꯀꯣ꯫" "ꯅꯃꯥ ꯅꯆꯥꯅꯤꯅ ꯆꯞ ꯃꯥꯟꯅꯔꯒ ꯇꯧꯔꯤꯕꯅꯤ ꯍꯥꯏꯕꯁꯦ ꯑꯩꯅ ꯉꯁꯥꯏꯅ ꯈꯪꯂꯕꯅꯤ꯫" "ꯍꯩ, ꯅꯪꯒꯤ ꯈꯟꯕꯤꯕꯒꯤ ꯋꯥꯅꯤꯅꯦ꯫ ꯅꯪꯗꯤ ꯅꯥꯔꯕꯅꯤꯗꯣ ꯍꯥꯏꯗꯨꯅ ꯐꯃꯨꯡꯗꯒꯤ ꯃꯆꯤ ꯑꯃꯠꯇ ꯂꯦꯡꯗꯅ ꯂꯩꯔꯦꯗꯣ꯫ ꯈꯣꯡꯍꯥꯝ ꯈꯨꯠꯍꯥꯝ ꯇꯧꯅꯤꯡꯂꯛꯂꯕꯗꯤ ꯅꯪꯉꯣꯟꯗ ꯋꯥꯗ꯭ꯔꯣ? ꯑꯗꯨꯒꯤꯅꯤ꯫" ꯍꯣꯏ ꯌꯥꯔꯦ, ꯑꯩꯕꯨ ꯆꯥꯛ ꯌꯥꯝꯅ ꯄꯤꯖꯅꯤꯡꯗꯕ ꯅꯠꯇ꯭ꯔꯣ? ꯈꯪꯒꯅꯤ, ꯏꯄꯥꯝꯗ ꯆꯠꯈꯤꯒꯦ ꯑꯩ꯫" "ꯁꯣꯔꯤ, ꯁꯣꯔꯤ, ꯅꯪꯒꯤ ꯅꯄꯥꯝꯗ ꯆꯠꯈꯤꯒꯦ ꯍꯥꯏꯕ ꯋꯥꯍꯩ ꯑꯗꯨꯇꯗꯤ ꯍꯥꯏꯅꯨ꯫ ꯁꯦ, ꯁꯦ, ꯑꯩꯉꯣꯟꯗꯒꯤ ꯆꯥꯛ ꯍꯥꯞꯀꯦ꯫" "ꯍꯥꯞꯄꯤꯔꯛꯀꯅꯨ ꯑꯃꯠꯇ꯫" ꯀꯦꯊꯕꯤ ꯁꯥꯎꯔꯞꯅ ꯃꯍꯥꯛꯀꯤꯅꯤ ꯍꯥꯏꯗꯨꯅ ꯊꯤꯔꯝꯂꯤꯕ ꯆꯥꯛ ꯁꯔꯨꯛ ꯈꯔꯗꯣ ꯐꯠ ꯐꯠ ꯆꯥꯁꯤꯜꯂꯤ꯫ ꯑꯁꯨꯝꯅ ꯅꯣꯡꯃ ꯅꯤꯅꯤ ꯍꯧꯖꯤꯟꯈ꯭ꯔꯦ꯫ ꯇꯣꯝꯕꯤꯅꯧꯅ ꯃꯃꯧ ꯅꯨꯄꯤꯗ ꯍꯥꯏ, "ꯏꯃꯧ ꯏꯕꯦꯝꯃ, ꯏꯃꯥꯁꯦ ꯈꯨꯠ ꯊꯥꯗꯣꯛꯄ ꯌꯥꯗ꯭ꯔꯤ꯫ ꯄꯨꯈ꯭ꯔꯤ ꯑꯆꯧꯕꯗꯒꯤ ꯏꯁꯤꯡ ꯄꯨꯟ ꯑꯃꯇ ꯑꯃꯨꯛꯇ ꯊꯨꯅ ꯁꯣꯛꯂꯛꯎꯕ꯫" "ꯀꯔꯤ? ꯑꯩꯉꯣꯟꯗꯒ ꯏꯁꯤꯡ ꯁꯣꯛꯂꯛꯎ ꯀꯥꯏꯅ? ꯑꯩꯁꯤꯕꯨ ꯌꯨꯝꯁꯤꯒꯤ ꯏꯁꯤꯡ ꯁꯣꯛꯅꯕ ꯂꯥꯛꯈꯤꯕ ꯃꯤꯔꯣ?" "ꯏꯃꯥꯅ ꯈꯨꯠ ꯊꯥꯗꯣꯛꯄ ꯌꯥꯗꯕ ꯑꯁꯤꯗ ꯑꯁꯨꯝ ꯍꯥꯏꯕꯅꯤ꯫ ꯅꯣꯡꯃꯇꯪꯅꯤ ꯀꯩꯗꯧꯒꯦ?" ꯀꯦꯊꯕꯤꯅ ꯃꯥꯒꯤ ꯐꯃꯨꯡꯗꯒꯤ ꯈꯨꯝꯃꯤ, "ꯍꯣꯏ ꯏꯃꯥ, ꯑꯩ ꯀꯣꯛ ꯆꯤꯛꯄꯅ ꯌꯥꯗ꯭ꯔꯦ꯫ ꯑꯃꯨꯛ ꯆꯠꯂꯕꯗꯤ ꯁꯣꯏꯗꯅ ꯇꯨꯁꯤꯟꯕ ꯇꯥꯔꯦ꯫ ꯑꯩ ꯀꯣꯛ ꯌꯥꯝꯅ ꯉꯥꯎꯔꯦ꯫ ꯑꯩ ꯉꯥꯛꯇ ꯍꯤꯞꯈꯤꯒꯦ꯫" ꯑꯁꯤ ꯍꯥꯏꯗꯨꯅ ꯃꯥꯒꯤ ꯐꯃꯨꯡꯗ ꯍꯤꯞꯊꯩ꯫ ꯃꯄꯨꯛꯅꯤꯡꯗ ꯈꯜꯂꯤ, "ꯏꯁꯤꯡ ꯁꯣꯛꯂꯨꯆꯣ ꯀꯥꯏꯗꯅ ꯁꯣꯛꯄꯤꯔꯅꯤꯍꯦ꯫ ꯀꯔꯤꯒꯤ ꯏꯁꯤꯡ ꯁꯣꯛꯄ? ꯉꯝꯖꯔꯣꯏ꯫ ꯀꯣꯛ ꯉꯥꯎꯕ ꯁꯥꯔꯒ ꯇꯨꯝꯂꯒ ꯂꯩꯊꯣꯛꯀꯦ꯫" ꯃꯥꯒꯤ ꯃꯀꯣꯛ ꯑꯁꯤ ꯀꯌꯥꯗ ꯊꯨꯅ ꯆꯤꯛꯂꯛꯂꯤꯕꯅꯣ ꯌꯦꯡꯉꯨꯅꯦ꯫ ꯍꯧꯖꯤꯛ ꯋꯥꯏꯗꯗꯤ ꯀꯔꯤꯁꯨ ꯇꯧꯍꯧꯗꯕꯅꯤ꯫ ꯈꯪꯒꯅꯤ ꯅꯪ ꯉꯁꯤꯗꯤ꯫ ꯊꯕꯛ ꯇꯧꯒꯦꯕ꯫ ꯇꯣꯝꯕꯤꯅꯧ ꯍꯧꯒꯠꯇꯨꯅ ꯃꯄꯥꯟꯗ ꯊꯨꯅ ꯊꯣꯛꯏ, ꯑꯗꯨꯒ ꯃꯆꯦ ꯇꯣꯝꯕꯤꯒꯤ ꯃꯌꯨꯝ ꯇꯝꯅ ꯊꯨꯅ ꯆꯠꯂꯤ꯫ ꯍꯥꯟꯅꯅ ꯃꯈꯣꯏ ꯑꯅꯤ ꯀꯔꯤꯒꯨꯝꯕ ꯋꯥꯐꯝ ꯑꯃ ꯍꯥꯏꯅꯗꯨꯅ ꯂꯩꯈ꯭ꯔꯕꯅꯤ꯫ ꯇꯣꯝꯕꯤꯅꯧꯅ ꯃꯆꯦ ꯇꯣꯝꯕꯤꯗ ꯍꯥꯏ, "ꯏꯆꯦ, ꯊꯨꯅ ꯑꯃꯨꯛꯇ ꯑꯩꯈꯣꯏꯗ ꯆꯠꯁꯤ꯫ ꯊꯕꯛ ꯇꯧꯁꯤ ꯉꯁꯤꯗꯤ꯫" "ꯀꯔꯤ ꯀꯔꯝ ꯇꯧꯁꯤ ꯍꯥꯏꯔꯤꯕꯅꯣ ꯇꯣꯝꯕꯤꯅꯧ?" "ꯃꯀꯣꯛ ꯆꯤꯛꯏ, ꯃꯀꯣꯛ ꯉꯥꯎꯏ ꯍꯥꯏꯗꯨꯅꯅꯦ ꯐꯃꯨꯡꯗ ꯍꯤꯞꯇꯨꯅ ꯂꯩꯍꯧꯔꯤ꯫ ꯏꯆꯦꯅ ꯌꯥꯝꯅ ꯍꯩꯕ ꯃꯥꯏꯕꯤ ꯑꯃ ꯁꯥꯗꯨꯅ ꯂꯥꯏ ꯈꯨꯔꯨꯝꯅꯕ ꯍꯣꯠꯅꯕꯤꯌꯨ꯫" ꯏꯆꯝ ꯆꯝꯕ ꯇꯣꯝꯕꯤꯕꯨ ꯂꯥꯏ ꯇꯤꯟ ꯈꯨꯔꯨꯝꯕ ꯃꯥꯏꯕꯤ ꯑꯃ ꯁꯥꯔꯝꯃꯤ꯫ ꯃꯈꯣꯏ ꯑꯅꯤꯅ ꯍꯥꯏꯅꯈꯤꯕ ꯋꯥꯐꯝ ꯑꯗꯨꯒꯤ ꯃꯇꯨꯡ ꯏꯟꯅ ꯃꯈꯣꯏ ꯑꯅꯤ ꯌꯥꯝꯅ ꯊꯨꯅ ꯂꯥꯛꯂꯝꯃꯤ꯫ ꯌꯨꯝꯗ ꯌꯧꯔꯗꯨꯅ ꯇꯣꯝꯕꯤꯅꯧꯅ ꯍꯥꯏ, "ꯏꯆꯦ, ꯃꯍꯥꯛ ꯐꯃꯨꯡꯗ ꯍꯤꯞꯂꯝꯈꯤꯅꯤ꯫ ꯑꯩ ꯍꯥꯟꯅ ꯑꯃꯨꯛꯇ ꯀꯧꯒꯦꯀꯣ꯫" "ꯍꯣꯏ, ꯍꯣꯏ, ꯀꯧꯔꯣ, ꯀꯧꯔꯣ꯫" ꯇꯣꯝꯕꯤꯅꯧꯅ ꯃꯃꯧ ꯅꯨꯄꯤꯕꯨ ꯀꯧꯏ꯫ "ꯏꯕꯦꯝꯃ, ꯅꯪꯕꯨ ꯅꯥꯕ ꯐꯔꯕꯣ?" ꯃꯁꯤꯗ ꯀꯦꯊꯕꯤꯅ ꯃꯅꯦꯝꯅ ꯃꯉꯣꯟꯗ ꯊꯕꯛ ꯇꯧ ꯍꯥꯏꯅ ꯄꯥꯈꯣꯟ ꯁꯤꯔꯛꯀꯅꯤ ꯈꯟꯗꯨꯅ ꯑꯁꯨꯝꯅ ꯈꯨꯝꯃꯤ, "ꯏꯃꯥ, ꯑꯩ ꯀꯣꯛ ꯌꯥꯝꯅ ꯉꯥꯎꯔꯤꯀꯣ꯫ ꯉꯁꯥꯏ ꯉꯥꯎꯔꯝꯕ ꯑꯗꯨꯗꯒꯤ ꯍꯦꯟꯕꯨ ꯍꯦꯟꯖꯟꯈ꯭ꯔꯦ꯫" ꯃꯃꯧ ꯅꯨꯄꯤꯒꯤ ꯋꯥꯐꯝꯁꯦ ꯇꯥꯕꯗ ꯃꯆꯦ ꯇꯣꯝꯕꯤꯗ ꯇꯞꯅ ꯑꯃꯨꯛ ꯍꯥꯏ, "ꯇꯨ ꯇꯨ, ꯇꯥꯔꯕ? ꯅꯥꯔꯤ ꯍꯥꯏꯅ ꯍꯥꯏꯔꯤꯕꯁꯦ꯫ ꯃꯥꯒꯤ ꯀꯥꯗ ꯍꯦꯛꯇ ꯑꯩꯈꯣꯏ ꯑꯅꯤ ꯆꯪꯁꯤꯟꯁꯤ꯫" ꯑꯁꯨꯝꯅ ꯍꯥꯏꯅꯗꯨꯅ ꯃꯈꯣꯏ ꯑꯅꯤꯗꯣ ꯃꯃꯧ ꯅꯨꯄꯤꯒꯤ ꯀꯥꯗ ꯆꯪꯂꯝꯃꯤ꯫ ꯏꯃꯧ ꯅꯥꯔꯦ ꯍꯥꯏꯕ꯫ ꯏꯃꯧ ꯅꯥꯕ ꯌꯥꯗꯦ꯫ ꯁꯦ ꯁꯦ, ꯏꯃꯥꯅꯅꯦ ꯂꯥꯏ ꯇꯤꯟ ꯌꯥꯝꯅ ꯈꯨꯔꯨꯝꯕ ꯍꯩꯕ ꯑꯃꯥꯏꯕꯤ ꯑꯃ ꯄꯨꯗꯨꯅ ꯂꯥꯛꯂꯦ꯫ ꯏꯃꯧꯒꯤ ꯑꯅꯥꯕꯁꯦ ꯏꯃꯥ ꯑꯁꯤꯗ ꯑꯃꯨꯛꯇ ꯌꯦꯡꯍꯟꯁꯤ꯫" ꯋꯥꯐꯝ ꯑꯁꯤꯕꯨ ꯇꯥꯕꯗ ꯀꯦꯊꯕꯤ ꯃꯃꯤꯠ ꯂꯪꯊꯣꯔꯛꯏ꯫ "ꯍꯥ? ꯑꯅꯥꯕ ꯌꯦꯡꯕ ꯍꯥꯏꯕ?" "ꯇꯣꯝꯕꯤꯅꯧꯅꯗꯤ ꯑꯩꯕꯨ ꯑꯃꯨꯛꯇ ꯂꯥꯛꯄꯤꯌꯨ ꯍꯥꯏꯅ ꯀꯧꯔꯤꯕꯁꯦ ꯌꯥꯝꯂ ꯄꯣꯠꯅꯤꯗ꯫ ꯅꯃꯥ ꯑꯩꯅꯗꯤ ꯃꯌꯥꯝꯒꯤ ꯊꯕꯛ ꯇꯧꯕ ꯑꯁꯤꯗꯅꯦ ꯉꯥꯏꯍꯥꯛꯇ ꯃꯇꯝ ꯀꯥꯏꯊꯣꯛꯇꯨꯅ ꯂꯥꯛꯄ ꯉꯝꯗꯕ꯫ ꯉꯁꯤꯗꯤ ꯂꯝꯕꯤꯁꯨ ꯊꯣꯛꯂꯦ, ꯆꯪꯂꯝꯂꯒꯦ ꯍꯥꯏꯗꯨꯅ ꯍꯦꯛꯇ ꯆꯪꯂꯛꯂꯕꯅꯤ꯫ ꯅꯪꯁꯨ ꯅꯥꯔꯤ ꯍꯥꯏ, ꯃꯇꯥꯡꯁꯨ ꯑꯣꯟꯊꯣꯛꯅ ꯆꯥꯈ꯭ꯔꯦ꯫" "ꯅꯥꯔꯤꯕꯅꯤ, ꯅꯥꯔꯤꯕꯅꯤ, ꯌꯥꯝꯅ ꯀꯟꯅ ꯅꯥꯔꯤ ꯍꯥꯏꯕꯅꯤ꯫ ꯅꯠꯇ꯭ꯔꯅꯦ ꯏꯃꯧ ꯏꯕꯦꯝꯃ? ꯅꯪꯕꯨ ꯀꯣꯛ ꯌꯥꯝꯅ ꯉꯥꯎꯏ ꯍꯥꯏꯈꯤꯕꯗꯥꯏ?" "ꯀꯔꯤꯅꯣ ꯑꯩꯈꯣꯏ ꯏꯃꯥꯅ ꯇꯧꯔꯛꯂꯤꯕ ꯑꯁꯤꯕꯣ? ꯊꯑꯣꯏꯅ ꯃꯥꯏꯕꯤ ꯑꯁꯤꯒ ꯀꯧꯔꯤꯕ ꯃꯥꯜꯂꯤꯅꯦ꯫" "ꯏꯕꯦꯝꯃ, ꯅꯪꯕꯨ ꯈꯔ ꯍꯧꯒꯠꯄ ꯉꯝꯒꯗ꯭ꯔꯣ?" "ꯏꯃꯥ, ꯑꯩ ꯌꯥꯔꯅꯤ, ꯃꯍꯥꯛ ꯆꯠꯍꯟꯈ꯭ꯔꯣ꯫" "ꯀꯩꯅꯣꯗ ꯏꯕꯦꯝꯃ, ꯅꯃꯥ ꯑꯩꯅ ꯑꯁꯨꯛ ꯋꯥꯅ ꯍꯥꯏꯖꯗꯨꯅ ꯂꯥꯛꯂꯤꯕꯅꯤ ꯃꯍꯥꯛꯁꯦ꯫ ꯍꯦꯛꯇ ꯇꯔꯥꯏ ꯇꯔꯥꯏꯅ ꯂꯥꯛꯄꯤꯌꯨ ꯀꯥꯏꯅ ꯍꯥꯏꯕꯗ ꯌꯥꯒꯗꯕ ꯃꯤ ꯅꯠꯇꯦ꯫ ꯑꯣꯟꯊꯣꯛꯅ ꯍꯩꯈ꯭ꯔꯕꯅꯤ꯫ ꯅꯪꯅ ꯉꯥꯏꯍꯥꯛ ꯂꯩꯇꯅ ꯅꯁꯥ ꯉꯝꯗꯦ, ꯅꯥꯔꯦ ꯍꯥꯏꯗꯨꯅ ꯂꯩꯕ ꯑꯗꯨꯗ ꯏꯃꯥꯅ ꯅꯨꯡꯉꯥꯏꯇ꯭ꯔꯗꯨꯅꯅꯦ, ꯃꯍꯥꯛꯄꯨ ꯌꯦꯡꯍꯟꯒꯦ ꯍꯥꯏꯅ ꯇꯧꯕꯅꯤ꯫ ꯏꯃꯧꯅ ꯆꯤꯐꯦꯠ ꯆꯤꯐꯦꯠ ꯅꯥꯕꯁꯦ ꯅꯃꯥ ꯑꯩꯁꯨ ꯌꯥꯝꯅ ꯅꯨꯡꯉꯥꯏꯇꯦꯅꯦ꯫" "ꯏꯕꯦꯝꯃ, ꯀꯔꯤꯁꯨ ꯇꯧꯔꯣꯏ꯫ ꯅꯃꯥ ꯑꯩꯅ ꯌꯦꯡꯕꯗ ꯅꯪꯒꯤ ꯑꯅꯥꯕ ꯑꯁꯦ ꯈꯨꯗꯛꯇ ꯐꯒꯅꯤ꯫ ꯀꯗꯥꯏ ꯀꯗꯥꯏ, ꯅꯈꯨꯠꯇꯣ ꯍꯥꯟꯅ ꯄꯤꯔꯛꯎ, ꯃꯤꯍꯨꯜ ꯍꯥꯟꯅ ꯌꯦꯡꯒꯦ꯫" ꯑꯁꯤ ꯍꯥꯏꯗꯨꯅ ꯀꯦꯊꯕꯤꯒꯤ ꯃꯈꯨꯗꯥꯡ ꯑꯗꯨ ꯇꯥꯞ ꯄꯥꯏ, ꯑꯗꯨꯒ ꯃꯤꯍꯨꯜ ꯌꯦꯡꯉꯤ꯫ "ꯏꯁ, ꯃꯥꯒꯤ ꯑꯁꯤꯗꯤ ꯃꯁꯥ ꯑꯁꯤꯗ ꯌꯥꯝꯅ ꯐꯠꯇꯕ ꯂꯥꯏꯇꯤꯟ ꯑꯃꯅ ꯌꯦꯠꯇꯨꯅ ꯂꯩꯔꯦꯅꯦ꯫ ꯇꯣꯝꯕꯤꯅꯧ, ꯅꯪꯒꯤ ꯅꯃꯧ ꯅꯨꯄꯤꯒꯤ ꯂꯥꯏꯅꯥ ꯑꯁꯤꯗꯤ ꯑꯣꯟꯊꯣꯛꯅ ꯐꯤꯕꯝ ꯂꯨꯈ꯭ꯔꯦꯗ꯫ ꯅꯠꯇꯦ, ꯅꯪꯕꯨ ꯅꯍꯥꯟꯅ ꯑꯩꯉꯣꯟꯗ ꯍꯥꯏꯕ ꯌꯥꯗꯕ꯭ꯔꯣ?" ꯋꯥꯍꯩ ꯑꯁꯤ ꯍꯥꯏꯗꯨꯅ ꯃꯈꯣꯏ ꯑꯅꯤ ꯃꯤꯠꯆꯤ ꯊꯛ ꯊꯛ ꯈꯠꯅꯩ꯫ ꯀꯦꯊꯕꯤꯗꯤ ꯇꯣꯝꯕꯤꯅ ꯍꯥꯏꯔꯤꯕ ꯋꯥꯐꯝ ꯑꯁꯤ ꯇꯥꯕꯗ ꯉꯛꯆꯥꯅꯩ꯫ "ꯀꯔꯤ? ꯑꯩꯒꯤ ꯏꯁꯥꯗ ꯐꯠꯇꯕ ꯂꯥꯏꯇꯤꯟ ꯑꯃꯅ ꯌꯦꯠꯂꯦ ꯍꯥꯏꯕ? ꯌꯦꯠꯇꯦ, ꯌꯦꯠꯇꯦ꯫ ꯑꯩꯒꯤ ꯏꯁꯥ ꯀꯔꯤꯁꯨ ꯇꯧꯗꯦ꯫" "ꯇꯨ ꯇꯨ, ꯇꯣꯝꯕꯤꯅꯧ, ꯅꯃꯧ ꯅꯨꯄꯤꯅ ꯍꯥꯏꯔꯤꯕ ꯋꯥꯐꯝ ꯑꯁꯤ ꯇꯥꯔꯦꯗꯅ꯫ ꯐꯠꯇꯕ ꯂꯥꯏ ꯑꯁꯤꯅ ꯃꯍꯥꯛꯄꯨ ꯄꯨꯡꯉꯥꯎ ꯉꯥꯎꯍꯜꯂꯦ꯫ ꯃꯍꯥꯛꯀꯤ ꯃꯁꯥꯗꯒꯤꯅꯦ ꯐꯠꯇꯕ ꯂꯥꯏ ꯑꯁꯦ ꯇꯥꯟꯊꯣꯛꯈꯤꯗꯅꯕ ꯍꯥꯏꯗꯨꯅ ꯀꯔꯤꯁꯨ ꯇꯧꯗꯦ ꯍꯥꯏꯅ ꯍꯥꯏꯔꯤꯕꯅꯤ꯫ ꯏꯆꯦ, ꯏꯆꯦ ꯑꯩꯈꯣꯏꯗꯤ ꯂꯥꯏ ꯇꯤꯟꯒꯤ ꯃꯔꯝꯗ ꯂꯣꯏꯅ ꯈꯪꯍꯩꯔꯕꯅꯤꯗꯣ꯫ ꯏꯆꯦꯅ ꯐꯒꯅꯤ ꯍꯥꯏꯕꯗꯣ ꯃꯗꯨ ꯍꯦꯛꯇ ꯇꯧꯁꯤ꯫ ꯑꯩꯒꯤꯗꯤ ꯏꯌꯥꯗ ꯌꯥꯏ꯫" "ꯀꯩꯅꯣ ꯏꯃꯥ, ꯑꯩ ꯀꯩꯁꯨ ꯇꯧꯗꯦ ꯍꯥꯏꯕꯅꯤ꯫ ꯅꯪ ꯇꯨꯃꯤꯟꯅ ꯂꯩꯌꯨ꯫ ꯅꯃꯥ ꯑꯁꯤꯅꯅꯦ ꯐꯅꯕ ꯃꯑꯣꯡꯗ ꯌꯦꯡꯖꯔꯁꯅꯤ꯫ ꯁꯦ ꯁꯦ, ꯇꯨꯃꯤꯟꯅ ꯂꯩꯌꯨ, ꯅꯪ ꯋꯥꯅꯕꯅꯤ꯫" "ꯀꯔꯤꯅꯣ ꯏꯃꯥꯅ ꯇꯧꯕꯤꯔꯤꯕ ꯑꯁꯤꯕꯣ? ꯑꯩ ꯅꯥꯗꯦ ꯍꯥꯏꯕꯅꯤ, ꯑꯩ ꯀꯔꯤꯁꯨ ꯅꯥꯗꯦ꯫" "ꯀꯩꯅꯣꯗ ꯏꯕꯦꯝꯃ, ꯍꯧꯖꯤꯛꯇ ꯏꯃꯥꯅ ꯄꯨꯈ꯭ꯔꯤꯗꯒꯤ ꯏꯁꯤꯡ ꯈꯔ ꯁꯣꯛꯂꯨꯆꯣ ꯍꯥꯏꯅ ꯍꯥꯏꯕꯗ ꯅꯪꯕꯨ ꯅꯀꯣꯛ ꯆꯤꯛꯏ, ꯅꯀꯣꯛ ꯉꯥꯎꯏ ꯍꯥꯏꯈꯤꯕꯗꯥꯏꯅꯦ?" "ꯍꯣ, ꯉꯥꯎꯔꯝꯃꯦ, ꯍꯧꯖꯤꯛꯇꯤ ꯐꯈ꯭ꯔꯦ꯫ ꯍꯧꯖꯤꯛꯇꯤꯅꯦ ꯀꯩꯝꯇ ꯇꯧꯗ꯭ꯔꯦ꯫" ꯋꯥꯐꯝ ꯑꯁꯤꯕꯨ ꯇꯥꯔꯗꯨꯅ ꯇꯣꯝꯕꯤꯅꯧꯅ ꯃꯆꯦ ꯇꯣꯝꯕꯤꯗ ꯑꯃꯨꯛ ꯍꯥꯏ, "ꯏꯆꯦ, ꯇꯨ, ꯃꯥꯒꯤ ꯂꯥꯏꯑꯣꯡ ꯑꯁꯦ ꯑꯁꯨꯃꯥꯏꯅꯅꯦ ꯁ꯭ꯋꯥꯏ ꯁ꯭ꯋꯥꯏ ꯍꯦꯛꯇ ꯃꯥꯡꯕ꯫ ꯊꯕꯛ ꯑꯃ ꯇꯧꯔꯝꯗꯥꯏꯗꯅꯅꯦ ꯍꯦꯛꯇ ꯑꯅꯥꯕ ꯍꯧꯕ, ꯑꯗꯨꯒ ꯉꯥꯏꯍꯥꯛ ꯂꯩꯔꯒꯅ ꯍꯦꯛꯇ ꯐꯕ꯫" "ꯑꯗꯨꯗꯤ ꯉꯥꯏꯈꯣꯅꯦ, ꯃꯥꯒꯤ ꯂꯥꯏꯅꯥ ꯂꯥꯏꯑꯣꯡꯁꯤ ꯑꯩ ꯃꯨꯟꯅ ꯈꯪꯂꯦ꯫ ꯁꯨꯃꯥꯏꯅ ꯇꯧꯕ ꯂꯥꯏꯅꯥꯁꯤ ꯅꯥꯔꯕꯗꯤ ꯆꯥꯕ ꯊꯛꯄꯒ ꯑꯃꯠꯇ ꯌꯥꯗꯕꯅꯤ꯫ ꯅꯠꯇꯦ ꯇꯣꯝꯕꯤꯅꯧ, ꯅꯪꯒꯤ ꯅꯃꯧ ꯅꯨꯄꯤ ꯑꯁꯤꯕꯨ ꯀꯔꯤ ꯀꯔꯤ ꯆꯥ ꯊꯛꯂꯤꯕꯒꯦ?" "ꯏꯆꯦ, ꯆꯥꯔꯝꯗꯥꯏꯗꯗꯤꯅꯦ ꯃꯥꯒꯤ ꯑꯅꯥꯕꯁꯦ ꯍꯦꯛꯇ ꯐꯩꯗ꯫ ꯆꯥꯕꯒꯤꯅꯤ ꯍꯥꯏꯔꯕꯗꯤ ꯃꯥꯒꯤ ꯄꯨꯈꯝꯗ ꯊꯤꯔꯝꯕ ꯂꯣꯏꯅ ꯆꯥꯏ꯫ ꯃꯥꯒꯤ ꯑꯅꯥꯕ ꯑꯁꯤꯒꯨꯝꯕꯗꯤ ꯃꯃꯥꯡꯗ ꯑꯩ ꯑꯃꯨꯛꯇ ꯊꯦꯡꯅꯈꯤꯗ꯭ꯔꯤ꯫" "ꯏꯁ, ꯃꯥꯒꯤ ꯃꯁꯥꯗ ꯌꯦꯠꯂꯤꯕ ꯂꯥꯏ ꯑꯁꯤꯗꯤ ꯃꯊꯤꯕꯣꯡꯁꯨ ꯑꯣꯟꯊꯣꯛꯅ ꯂꯥꯎꯕ ꯑꯣꯏꯔꯦꯀꯣ꯫ ꯇꯣꯝꯕꯤꯅꯧ, ꯌꯥꯝꯅ ꯊꯨꯅꯅꯦ ꯂꯥꯏ ꯑꯃ ꯈꯨꯔꯨꯝꯅꯕ ꯇꯧꯁꯤ꯫ ꯍꯧꯖꯤꯛ ꯈꯨꯔꯨꯝꯕ ꯌꯥꯔꯕꯗꯤꯅꯦ ꯍꯧꯖꯤꯛꯃꯛ ꯍꯦꯛꯇ ꯈꯨꯔꯨꯝꯁꯤꯗꯣ꯫ ꯀꯔꯤ ꯀꯔꯤ ꯃꯄꯣꯠ ꯃꯆꯩ ꯂꯥꯡꯉꯨꯒꯦ?" "ꯏꯃꯥꯕꯨ ꯉꯥꯎꯔꯕꯣ? ꯅꯃꯧ ꯑꯩ ꯀꯔꯤꯁꯨ ꯇꯧꯗꯦ꯫ ꯌꯥꯔꯦ, ꯃꯁꯤꯒꯤ ꯅꯨꯄꯤꯁꯤ ꯆꯠꯍꯟꯈ꯭ꯔꯣ꯫" "ꯏꯆꯦ, ꯏꯃꯧ ꯅꯨꯄꯤꯁꯤ ꯀꯔꯤꯁꯨ ꯇꯧꯗꯦ ꯍꯥꯏꯔꯤꯅꯦ꯫" "ꯐꯔꯦ, ꯐꯔꯦ, ꯃꯥꯅ ꯀꯔꯤꯁꯨ ꯇꯧꯗꯦ ꯍꯥꯏꯔꯕꯅꯤꯅ ꯃꯥꯅ ꯑꯅꯥꯕ ꯍꯧꯔꯛꯄ ꯀꯥꯟꯗ ꯑꯩꯕꯨ ꯍꯦꯛꯇ ꯀꯧꯔꯛꯎ꯫ ꯍꯦꯛꯇ ꯂꯥꯏ ꯈꯨꯔꯨꯝꯁꯤ꯫" "ꯍꯣꯏ, ꯍꯣꯏ, ꯏꯆꯦꯅ ꯈꯔ ꯋꯥꯕꯤꯕ ꯇꯥꯔꯦꯀꯣ꯫ ꯑꯩꯁꯨꯅꯦ ꯂꯥꯏ ꯈꯨꯔꯨꯝꯒꯗꯕ ꯃꯊꯪ ꯃꯊꯪ ꯌꯥꯝꯅ ꯂꯩꯔꯤ꯫ ꯑꯗꯨꯗꯤ ꯑꯩ ꯑꯃꯨꯛ ꯆꯠꯈ꯭ꯔꯒꯦꯀꯣ꯫" "ꯌꯥꯅꯤ ꯏꯆꯦ, ꯑꯩ ꯊꯣꯡꯒꯥꯜ ꯐꯥꯎꯕ ꯊꯤꯟꯗꯣꯛꯆꯒꯦ꯫" "ꯏꯕꯦꯝꯃ, ꯅꯥꯔꯒꯅꯨꯀꯣ꯫ ꯅꯥꯔꯕꯁꯨ ꯅꯪꯅ ꯍꯦꯛ ꯅꯥꯕꯒ ꯑꯩ ꯂꯥꯛꯀꯅꯤꯗ꯫ ꯂꯥꯏ ꯑꯃꯨꯛꯇꯪ ꯈꯨꯔꯨꯝꯊꯣꯛꯅꯤꯡꯕꯅꯤ꯫ ꯃꯊꯪꯗ ꯈꯨꯔꯨꯝꯕ ꯍꯥꯏꯗꯨꯅꯤ꯫ ꯑꯗꯨꯗꯤꯅꯦ, ꯑꯩ ꯑꯃꯨꯛ ꯆꯠꯂꯦꯀꯣ꯫ ꯂꯩꯍꯧꯔꯣ, ꯂꯩꯍꯧꯔꯣ꯫" ꯑꯁꯨꯝꯅ ꯍꯥꯏꯔꯝꯗꯨꯅ ꯃꯈꯣꯏ ꯑꯅꯤ ꯃꯄꯥꯟꯗ ꯊꯣꯛꯏ꯫ ꯃꯄꯥꯟꯗꯅꯤ ꯇꯣꯝꯕꯤꯅ, "ꯑꯉꯥꯡ ꯃꯥꯅ ꯇꯧꯁꯤꯟꯅꯕꯅ ꯍꯦꯛꯇ ꯌꯥꯕ꯭ꯔꯣ? ꯇꯣꯝꯕꯤꯅꯧ, ꯅꯪ ꯇꯨꯃꯤꯟꯅ ꯂꯩꯁꯤꯟꯒꯅꯨ꯫ ꯃꯔꯤꯟ ꯌꯥꯝꯅ ꯇꯜꯂꯤꯕꯁꯦ ꯎꯀꯥꯏ ꯇꯛꯇꯨꯅ ꯁꯤꯖꯤꯟꯅꯧ꯫ ꯑꯉꯥꯡ ꯃꯥꯅ ꯂꯝ ꯍꯦꯟꯕ ꯌꯥꯕ꯭ꯔꯥ?" "ꯏꯆꯦ, ꯏꯃꯧꯒ ꯃꯥꯟꯅꯔꯒ ꯀꯩꯗꯧꯅꯗꯣꯏꯅꯣ ꯍꯥꯏꯗꯅ ꯇꯨꯃꯤꯟꯅ ꯂꯩꯊꯣꯛꯇꯨꯅ ꯂꯥꯛꯄꯅꯤ꯫ ꯑꯗꯨꯕꯨ ꯍꯧꯖꯤꯛꯇꯤ ꯑꯩ ꯇꯨꯃꯤꯟꯅ ꯂꯩꯊꯣꯛꯂꯔꯣꯏ꯫ ꯃꯥꯅ ꯉꯝꯍꯟꯕ ꯌꯥꯗꯦ꯫ ꯇꯜꯂꯤꯕ ꯃꯎꯟ ꯑꯁꯦ ꯈꯣꯛꯀꯦ, ꯎꯀꯥꯏ ꯇꯛꯀꯦ ꯈꯪꯒꯅꯤ꯫" "ꯑꯗꯨꯅꯤ, ꯑꯗꯨꯃꯛ ꯇꯧꯒꯗꯕꯅꯤ꯫ ꯐꯔꯦ, ꯑꯗꯨꯗꯤ ꯑꯩꯁꯨ ꯍꯥꯏꯗꯣꯛꯈ꯭ꯔꯒꯦ, ꯅꯪꯁꯨ ꯂꯩꯍꯧꯔꯣ꯫" "ꯍꯣꯏ, ꯍꯣꯏ, ꯏꯆꯦ꯫" ꯑꯁꯨꯝꯅ ꯍꯥꯏꯅꯔꯕ ꯇꯨꯡꯗ ꯇꯣꯝꯕꯤ ꯆꯠꯈ꯭ꯔꯦ꯫ ꯇꯣꯝꯕꯤꯅꯧꯅ ꯍꯥꯏꯍꯧꯏ, "ꯇꯁ, ꯀꯝꯗꯧꯏ? ꯑꯅꯥꯕ ꯂꯩꯈꯥꯏ ꯑꯃ ꯇꯥꯔꯦꯗꯅ꯫ ꯍꯟꯗꯛꯃꯨꯛꯀ ꯅꯥꯏ ꯍꯥꯏꯗꯤ ꯍꯥꯏꯔꯛꯎ꯫ ꯑꯩꯅ ꯀꯩꯗꯧꯒꯦ ꯌꯦꯡꯉꯨ꯫" ꯐꯃꯨꯡꯗ ꯍꯤꯞꯂꯝꯕ ꯀꯦꯊꯕꯤ ꯐꯨꯛ ꯍꯧꯒꯠꯂꯤ, ꯑꯗꯨꯒ ꯐꯝꯃꯤ꯫ "ꯀꯔꯤ ꯍꯅꯨꯕꯤꯅꯣ? ꯀꯔꯤꯁꯨ ꯅꯥꯗꯕ ꯑꯩꯕꯨ ꯂꯥꯌꯦꯡꯍꯟꯒꯅꯤ ꯍꯥꯏꯗꯨꯅ ꯃꯥꯏꯕꯤ ꯍꯦꯛꯇ ꯄꯨꯔꯛꯄꯁꯤꯕꯣ? ꯑꯩꯅ ꯊꯕꯛ ꯇꯧꯕ ꯇꯟꯕꯒꯤ ꯅꯥꯁꯤꯟꯅꯔꯤꯕ ꯑꯁꯦ ꯃꯍꯥꯛꯅ ꯈꯪꯈ꯭ꯔꯕ ꯖꯥꯠꯂꯥ?" ꯇꯣꯝꯕꯤꯅꯧ ꯃꯥꯒꯤ ꯋꯥꯈꯜꯗ ꯀꯔꯤ ꯀꯔꯤ ꯇꯧꯕ ꯌꯥꯕꯒꯦ ꯍꯥꯏꯅ ꯋꯥꯈꯜ ꯀꯌꯥ ꯑꯃ ꯈꯜꯂꯝꯃꯤ꯫ "ꯍꯌꯦꯡ ꯑꯁꯤꯅ ꯀꯝꯗꯧꯁꯤꯒꯦ? ꯐꯔꯦ, ꯑꯩ ꯑꯃꯨꯛ ꯅꯥꯕ ꯁꯥꯔꯒꯦ꯫ ꯃꯍꯥꯛꯅ ꯍꯦꯜꯍꯟꯕ ꯁꯨꯡꯌꯥ ꯌꯥꯗꯦ꯫ ꯌꯦꯡꯉꯨꯅꯦ, ꯌꯨꯝꯒꯤ ꯊꯕꯛ ꯄꯨꯝꯅꯃꯛ ꯑꯁꯤ ꯑꯩꯅ ꯂꯣꯏꯅ ꯇꯧꯗꯨꯅ ꯂꯥꯛꯈꯤꯕꯅꯤ꯫ ꯍꯧꯖꯤꯛꯇꯤ ꯃꯉꯣꯟꯗ ꯂꯣꯏꯅ ꯇꯧꯍꯟꯕ ꯇꯥꯔꯦ꯫" ꯅꯨꯃꯤꯗꯥꯡ ꯋꯥꯏꯔꯝꯅꯤ꯫ ꯇꯣꯝꯕꯤꯅꯧ ꯅꯥꯕ ꯁꯥꯗꯨꯅ ꯃꯥꯒꯤ ꯐꯃꯨꯡꯗ ꯍꯤꯞꯂꯤ꯫ ꯋꯥꯐꯝ ꯑꯁꯤ ꯃꯥꯒꯤ ꯃꯆꯥꯅꯨꯄꯥꯒ ꯍꯥꯟꯅ ꯀꯨꯞꯅ ꯇꯥꯟꯅꯈ꯭ꯔꯕꯅꯤ꯫ ꯇꯣꯟꯖꯥꯎ ꯀꯩꯊꯦꯜꯗꯒꯤ ꯆꯥꯕ ꯌꯥꯕ ꯍꯩ ꯔꯥ ꯈꯔ ꯂꯩꯔꯛꯇꯨꯅ ꯃꯌꯨꯝꯗ ꯂꯥꯛꯂꯝꯃꯤ꯫ ꯁꯣꯝꯗꯅ ꯃꯥꯡꯒꯣꯜ ꯗꯥꯔꯤ ꯑꯗꯨꯗ ꯀꯦꯊꯕꯤ ꯐꯝꯂꯤ꯫ ꯃꯊꯟꯇ ꯃꯨꯔꯨꯝ ꯃꯨꯔꯨꯝꯁꯨ ꯌꯥꯝꯅ ꯁꯣꯜꯂꯤ꯫ "ꯍꯧꯖꯤꯛꯄꯨ ꯅꯥꯔꯦ ꯀꯥꯏꯅ ꯐꯃꯨꯡꯗ ꯀꯨꯟꯗꯨꯅ ꯂꯩꯈ꯭ꯔꯦꯅꯦ꯫ ꯃꯥꯒꯤ ꯑꯁꯤꯕꯨ ꯇꯁꯦꯡꯅ ꯅꯥꯔꯤꯕ ꯖꯥꯠꯂꯥ? ꯑꯗꯨ ꯅꯠꯇ꯭ꯔꯒꯅ ꯑꯩꯅ ꯊꯕꯛ ꯇꯧꯕ ꯇꯟꯕꯒꯤ ꯅꯥꯁꯤꯟꯅꯕ ꯑꯗꯨꯃꯥꯏꯅ ꯅꯥꯁꯤꯟꯅꯔꯤꯕ ꯖꯥꯠꯂꯥ? ꯁꯨꯝ ꯁꯨꯝ ꯆꯤꯡꯅꯔꯛꯂꯦꯗ ꯑꯩꯗꯤ꯫ ꯌꯨꯝꯒꯤ ꯊꯕꯛꯁꯤꯡꯁꯦ ꯑꯩꯅ ꯂꯣꯏꯅ ꯇꯧꯅꯕ ꯍꯥꯏꯗꯨꯅ ꯅꯥꯁꯤꯟꯅꯔꯤꯕ ꯁꯣꯏꯗꯅ ꯑꯣꯏꯒꯅꯤ꯫" ꯐꯝꯅ ꯐꯝꯅ ꯃꯃꯥꯏꯗꯨ ꯏꯃꯨꯡ ꯂꯝꯗ ꯑꯣꯟꯁꯤꯟꯗꯨꯅ ꯃꯃꯥꯕꯨ ꯇꯥꯅꯕ ꯂꯥꯎꯏ꯫ "ꯍꯣ ꯏꯃꯥ, ꯋꯥꯏ ꯁꯤꯠꯄ ꯀꯥꯏꯁꯤꯅ ꯀꯅꯥꯅ ꯇꯧꯗꯣꯔꯤꯕꯒꯦ? ꯑꯃꯨꯛꯇ ꯍꯧꯒꯠꯄꯤꯌꯣ, ꯅꯥꯔꯕꯁꯨ ꯀꯣꯟꯅ ꯅꯥꯕꯤꯌꯣ꯫" "ꯏꯕꯦꯝꯃ, ꯏꯃꯥꯗꯤ ꯍꯛꯆꯥꯡꯁꯦ ꯂꯦꯡꯕ ꯐꯥꯎꯕ ꯉꯝꯗ꯭ꯔꯦꯅꯦ꯫ ꯉꯁꯤꯒꯤꯗꯤ ꯊꯕꯛꯁꯤꯡꯗꯣ ꯅꯪꯅ ꯂꯣꯏꯅ ꯇꯧꯔꯣ꯫" "ꯀꯔꯤ? ꯀꯔꯤ ꯍꯥꯏꯕ? ꯑꯩꯁꯤꯕꯨ ꯌꯨꯝꯁꯤꯒꯤ ꯑꯁꯤꯒꯨꯝꯕ ꯊꯕꯛ ꯑꯁꯤ ꯇꯧꯅꯕ ꯂꯥꯛꯈꯤꯕ ꯃꯤꯔꯣ?" ꯅꯪꯅ ꯇꯧꯅꯤꯡꯗ꯭ꯔꯒꯅ ꯍꯦꯛ ꯊꯝꯃꯨ꯫ ꯏꯃꯥꯗꯤ ꯍꯛꯆꯥꯡ ꯉꯝꯗ꯭ꯔꯦ, ꯇꯧꯕ ꯉꯝꯂꯔꯣꯏ꯫" "ꯅꯁꯤꯟꯅꯔꯤꯕꯗꯣ ꯌꯥꯝꯅ ꯃꯨꯟꯅ ꯈꯪꯕꯖꯥꯠꯅꯤ꯫ ꯀꯥꯟꯅꯔꯣꯏ ꯏꯃꯥ, ꯊꯣꯛꯄꯤꯔꯛꯎ꯫" "ꯍꯩ, ꯑꯩꯕꯨ ꯅꯪꯗꯧꯅ ꯊꯕꯛ ꯇꯧꯕ ꯇꯟꯕꯗꯒꯤ ꯅꯥꯁꯤꯟꯅꯒꯗꯕ ꯃꯤꯔꯣ? ꯑꯗꯨꯒꯨꯝꯕ ꯃꯤꯗꯣ ꯅꯃꯥ ꯑꯩꯗꯤ ꯅꯠꯇꯦꯀꯣ꯫" "ꯐꯔꯦꯅ, ꯐꯃꯨꯡꯗ ꯀꯨꯜꯂꯒ ꯑꯗꯨꯝ ꯂꯩꯖꯧ꯫ ꯑꯩꯁꯨ ꯀꯔꯤꯁꯨ ꯇꯧꯔꯣꯏ꯫ ꯀꯔꯤꯒꯤ ꯑꯩꯅ ꯊꯕꯛ ꯇꯧꯖꯔꯨꯅꯤ?" ꯇꯥꯂꯛ ꯑꯁꯤꯗ ꯇꯣꯟꯖꯥꯎ ꯃꯈꯨꯠꯇ ꯈꯥꯎ ꯑꯃ ꯌꯥꯜꯂꯒ ꯃꯌꯨꯝꯗ ꯆꯪꯂꯛꯏ꯫ ꯃꯥꯒꯤ ꯅꯨꯄꯤꯅ ꯃꯄꯥꯜꯗ ꯐꯝꯗꯨꯅ ꯂꯩꯔꯝꯂꯤꯕ ꯑꯗꯨꯕꯨ ꯎꯔꯗꯨꯅ, "ꯀꯦꯊꯕꯤ, ꯀꯔꯤ ꯅꯨꯃꯤꯠꯅꯣ ꯉꯁꯤꯁꯤꯕꯣ? ꯅꯪꯅꯒ ꯃꯄꯥꯜꯗ ꯐꯝꯗꯨꯅ ꯂꯩꯔꯝꯂꯤꯕꯁꯤꯕꯣ?" ꯀꯦꯊꯕꯤꯅ ꯃꯃꯥꯏ ꯃꯃꯤꯠꯇꯨ ꯄꯩꯊꯣꯛꯇꯨꯅ ꯈꯨꯝꯃꯤ, "ꯐꯝꯃꯤꯅꯤ ꯀꯩꯅꯣ, ꯐꯝꯅꯤꯡꯗꯨꯅ ꯐꯝꯂꯤꯅꯤ, ꯐꯝꯒꯦ ꯍꯥꯏꯅ ꯐꯝꯂꯤꯕ, ꯈꯪꯉꯕ?" "ꯑꯦ, ꯀꯔꯤ ꯈꯣꯟꯗꯥꯅꯤ ꯍꯥꯏꯕꯒꯦ?" "ꯈꯣꯟꯗꯥ ꯍꯥꯏꯕꯕꯨ ꯀꯩꯅꯣ?" "ꯅꯠꯇꯦꯗ, ꯑꯩꯅ ꯁꯨꯝ ꯍꯪꯕꯗꯤ, ꯅꯪꯗꯤ ꯅꯍꯥꯟ ꯃꯈꯩ ꯅꯥꯔꯦ ꯍꯥꯏꯗꯨꯅ ꯐꯃꯨꯡꯗꯒꯤ ꯍꯦꯟꯗꯣꯛꯇꯕ ꯃꯈꯩ ꯑꯗꯨꯝ ꯂꯩꯕ ꯑꯗꯨꯗ ꯁꯨꯝ ꯍꯪꯕꯅꯤ꯫ ꯁꯥꯎꯕꯨ ꯁꯥꯎꯕ꯭ꯔꯥ ꯀꯩꯅꯣ?" "ꯍꯣ, ꯃꯇꯥꯡ ꯌꯥꯝꯅ ꯆꯥꯗꯕ꯫" ꯇꯣꯟꯖꯥꯎ ꯃꯥꯒꯤ ꯅꯨꯄꯤꯒꯤ ꯅꯥꯀꯟꯗ ꯐꯝꯊꯩ, ꯑꯗꯨꯒ, "ꯏꯃꯥ ꯃꯁꯥ ꯉꯝꯗꯦ ꯍꯥꯏꯕꯗꯨꯕꯨ ꯈꯔ ꯐꯈ꯭ꯔꯕ ꯖꯥꯠꯂꯣ?" ꯃꯁꯤꯗ ꯃꯄꯨꯔꯣꯏꯕꯗ ꯁꯠ ꯁꯠ ꯌꯦꯡꯗꯨꯅ, "ꯑꯦ, ꯅꯪꯗꯤ ꯄꯥꯎ ꯌꯥꯝ ꯊꯨꯅ ꯇꯥꯏꯅ?" "ꯇꯥꯗ꯭ꯔꯗꯤ ꯀꯩꯅꯣ, ꯃꯍꯥꯛꯁꯦ ꯑꯩꯒꯤ ꯏꯃꯥꯅꯤꯅꯦ꯫" "ꯅꯪꯒꯤ ꯅꯃꯥ ꯑꯁꯤꯅ ꯅꯥꯈ꯭ꯔꯤꯕꯁꯤ ꯀꯨꯏꯈꯤꯗ꯭ꯔꯤꯗ꯫ ꯑꯩꯅ ꯅꯥꯔꯦ ꯍꯥꯏꯕꯗꯅ ꯊꯥꯖꯗꯕ꯫ ꯑꯣ, ꯐꯩ, ꯐꯩ꯫" "ꯍꯩ, ꯑꯗꯨꯝꯅꯗꯤ ꯍꯥꯏꯒꯅꯨ ꯅꯪꯁꯨ꯫ ꯅꯪꯅ ꯍꯥꯏꯕꯗ ꯑꯩꯅ ꯊꯥꯖꯗꯕ, ꯑꯩꯅ ꯌꯥꯗꯕ ꯀꯔꯤ ꯌꯥꯎꯈ꯭ꯔꯕꯒꯦ?" ꯀꯦꯊꯕꯤꯗꯨ ꯃꯃꯥꯏ ꯄꯩꯊꯣꯛꯏ꯫ ꯇꯣꯟꯖꯥꯎꯅ ꯈꯥꯎ ꯑꯗꯨ ꯍꯥꯏꯐꯦꯠ ꯐꯥꯛꯇꯣꯛꯏ꯫ ꯃꯃꯤꯠꯅ ꯈꯥꯎ ꯃꯅꯨꯡ ꯑꯗꯨꯗ ꯌꯦꯡꯗꯨꯅ ꯃꯥꯒꯤ ꯅꯨꯄꯤꯕꯨ ꯇꯥꯅꯕ ꯃꯑꯣꯡꯗ ꯊꯑꯣꯏꯅ ꯍꯥꯏꯖꯩ꯫ "ꯏꯃꯥꯅ ꯅꯥꯔꯦ ꯍꯥꯏꯕꯗꯨꯗ ꯏꯃꯥꯅ ꯆꯥꯅꯕ ꯉꯥ ꯑꯌꯥꯏꯕ ꯈꯔꯅꯦ, ꯍꯩ ꯔꯥ ꯈꯔꯒ ꯂꯩꯔꯛꯄꯅꯦ꯫ ꯑꯃꯨꯛꯇ ꯄꯤꯖꯔꯨꯒꯦ꯫" ꯋꯥꯐꯝ ꯑꯁꯤ ꯇꯥꯕꯗ ꯀꯦꯊꯕꯤ ꯃꯃꯥꯏ ꯐꯠ ꯑꯃꯨꯛ ꯂꯩꯁꯤꯜꯂꯛꯏ, ꯑꯗꯨꯒ, "ꯍꯧꯖꯤꯛꯀꯤꯗꯣ ꯀꯔꯤ ꯍꯥꯏꯕ ꯅꯨꯄꯥ? ꯑꯩꯅ ꯅꯥꯕ ꯃꯇꯝꯗꯅ ꯑꯩꯅ ꯆꯥꯅꯕ ꯀꯔꯤꯁꯨ ꯂꯩꯔꯛꯈꯤꯗꯕ, ꯑꯗꯨꯒ ꯅꯃꯥꯁꯤꯅ ꯅꯥꯁꯤꯟꯅꯕ ꯀꯥꯟꯗꯅ ꯍꯩ ꯔꯥ ꯉꯥꯒ ꯂꯩꯕ?" "ꯅꯪ ꯅꯥꯕ ꯀꯥꯟꯗꯁꯨ ꯑꯩꯅ ꯉꯥꯒ ꯂꯩꯈ꯭ꯔꯤꯕꯗꯨꯗꯤ?" "ꯍꯣ, ꯃꯗꯨꯗꯤ ꯅꯣꯡꯃꯈꯛꯀꯤ ꯋꯥꯅꯤ꯫" "ꯅꯣꯡꯃ ꯑꯣꯏꯒꯦꯔꯥ, ꯅꯤꯅꯤ ꯑꯣꯏꯒꯦꯔꯥ, ꯑꯃꯨꯛꯇꯪ ꯑꯣꯏꯁꯨ ꯂꯩꯗꯤ ꯂꯩꯈꯤꯗꯅ?" "ꯀꯥꯟꯅꯗꯦ꯫ ꯏꯃꯥꯗ ꯃꯁꯤ ꯍꯥꯟꯅ ꯑꯃꯨꯛꯇ ꯄꯤꯖꯔꯨꯈꯤꯒꯦ꯫" "ꯀꯔꯤꯒꯤ ꯄꯤꯖꯕ? ꯄꯤꯖꯕ ꯌꯥꯔꯣꯏ꯫ ꯀꯗꯥꯏ? ꯈꯥꯎꯗꯣ ꯑꯩꯉꯣꯟꯗ ꯄꯤꯌꯨ꯫ ꯃꯍꯥꯛꯀꯤ ꯑꯁꯦ ꯅꯥꯁꯤꯟꯅꯔꯤꯕꯅꯤ꯫ "ꯑꯦ, ꯅꯪꯗꯤ ꯀꯃꯥꯏꯅ ꯈꯪꯂꯤꯕ?" ꯃꯁꯤꯗ ꯀꯦꯊꯕꯤꯅ ꯁꯠ ꯈꯨꯝꯃꯤ, "ꯍꯣ, ꯑꯩꯅꯅꯦ ꯇꯧꯕ ꯌꯥꯕ ꯇꯧꯔꯝꯂꯕꯅꯤ꯫" "ꯑꯦ, ꯑꯗꯨꯗꯤ ꯅꯪꯅ ꯅꯍꯥꯟ ꯃꯈꯩ ꯅꯥꯏ ꯅꯥꯏ ꯍꯥꯏꯅ ꯍꯥꯏꯔꯤꯕ ꯑꯁꯤꯗꯤ ꯅꯥꯁꯤꯟꯅꯕ ꯑꯣꯏꯔꯦꯀꯣ?" ꯀꯦꯊꯕꯤ ꯀꯔꯤꯁꯨ ꯈꯨꯝꯕ ꯉꯝꯗꯦ꯫ ꯇꯥꯟꯖꯥꯁꯤꯗ ꯏꯃꯨꯡꯗꯒꯤ ꯇꯣꯝꯕꯤꯅꯧꯅ ꯂꯥꯎꯔꯛꯏ, "ꯏꯃꯥꯗꯤ ꯑꯁꯦꯡꯕꯒꯤ ꯅꯥꯕꯅꯤꯀꯣ, ꯇꯧꯁꯤꯟꯅꯕ ꯍꯩꯕꯒ ꯅꯠꯇꯦ ꯑꯩꯗꯤ꯫" "ꯇꯣ, ꯇꯥꯔꯕ? ꯏꯃꯥꯅ ꯍꯥꯏꯁꯤ ꯇꯥꯔꯕꯣ? ꯅꯪꯒꯤ ꯅꯃꯥꯁꯦ ꯃꯆꯤꯟ ꯌꯥꯝꯅ ꯊꯤꯕꯤꯅꯤ, ꯇꯧꯁꯤꯟꯅꯔꯤꯕꯅꯦ ꯍꯥꯏꯕ꯫" "ꯏꯃꯥꯒꯤ ꯏꯕꯨꯡꯉꯣ, ꯏꯃꯥꯅ ꯉꯁꯥꯏ ꯂꯩꯔꯛꯎ ꯍꯥꯏꯅ ꯍꯥꯏꯈꯤꯕ ꯑꯗꯨꯕꯨ ꯅꯪꯕꯨ ꯂꯩꯔꯛꯄ꯭ꯔꯣ?" "ꯂꯩꯔꯦ, ꯂꯩꯔꯦ, ꯏꯃꯥ꯫" "ꯂꯩꯔꯛꯂꯕꯗꯤ ꯄꯨꯁꯤꯜꯂꯛꯎꯅꯦ, ꯏꯃꯥ ꯆꯥꯒꯦꯅꯦ꯫" "ꯍꯣꯏ, ꯍꯣꯏ, ꯏꯃꯥ, ꯑꯩ ꯆꯪꯂꯛꯑꯒꯦ꯫" ꯑꯁꯤ ꯍꯥꯏꯗꯨꯅ ꯍꯧꯒꯠꯇꯨꯅ ꯏꯃꯨꯡꯗ ꯆꯪꯉꯤ꯫ "ꯑꯦ, ꯀꯌꯥꯗꯅꯣ ꯌꯦꯡꯉꯨꯅꯦ꯫ ꯌꯦꯡꯉꯨ, ꯌꯦꯡꯉꯨ꯫ ꯑꯩꯅ ꯑꯃꯨꯛ ꯀꯩꯗꯧꯔꯛꯄꯒꯦ ꯍꯥꯏꯕꯗꯣ ꯌꯦꯡꯉꯨꯀꯣ ꯅꯣꯏ꯫" ꯃꯥꯁꯨ ꯏꯃꯨꯡꯗ ꯆꯪꯉꯤ꯫ ꯃꯃꯥ ꯃꯆꯥ ꯑꯅꯤꯅ ꯃꯤꯆꯤ ꯈꯟꯅꯗꯨꯅ ꯋꯥꯔꯤ ꯁꯥꯟꯅꯔꯤ꯫ "ꯃꯥꯅ ꯉꯝꯍꯟꯕ ꯌꯥꯗꯦꯀꯣ꯫ ꯇꯜꯂꯤꯕ ꯃꯔꯤꯟ ꯑꯁꯦ ꯊꯨꯗꯦꯛꯇꯕ ꯌꯥꯗꯦ꯫ ꯏꯃꯥ, ꯃꯈꯥ ꯇꯥꯕ ꯑꯁꯤꯗꯤ ꯍꯧꯖꯤꯛ ꯀꯔꯤ ꯇꯧꯕ ꯇꯥꯏ? ꯑꯩꯈꯣꯏ ꯑꯅꯤꯅ ꯍꯧꯖꯤꯛ ꯇꯧꯔꯤꯕ ꯊꯕꯛ ꯑꯁꯤꯗꯤ ꯃꯉꯣꯟꯗ ꯀꯌꯥ ꯀꯥꯟꯅꯒꯗꯕ ꯃꯥꯟꯗꯦ꯫" "ꯁꯦ, ꯁꯦ, ꯏꯃꯥ ꯋꯥ ꯍꯥꯏꯒꯦ꯫ ꯃꯁꯤꯗꯒꯤ ꯍꯦꯟꯅ ꯃꯌꯥꯏ ꯀꯟꯕ ꯊꯕꯛ ꯑꯃꯅꯦ ꯍꯧꯖꯤꯛ ꯇꯧꯔꯒꯗꯧꯕꯅꯤ꯫" "ꯍꯥꯏꯔꯤꯁꯤꯕꯨ ꯏꯃꯥ, ꯀꯔꯤ ꯊꯕꯛꯅꯣ?" "ꯑꯩꯅꯅꯦ, ꯅꯅꯦ ꯇꯣꯝꯕꯤꯗꯣ ꯑꯩꯈꯣꯏꯗ ꯂꯥꯛꯇꯕ ꯌꯥꯗꯦ ꯍꯥꯏꯅꯅꯦ ꯄꯥꯎ ꯆꯦꯟꯈꯤꯕꯅꯤ꯫ ꯑꯩꯒ ꯃꯥꯒ ꯀꯨꯞꯅ ꯋꯥ ꯇꯥꯟꯅꯈ꯭ꯔꯕꯅꯤ꯫ ꯃꯍꯥꯛ ꯁꯣꯏꯗꯅ ꯂꯥꯛꯄ ꯌꯥꯔꯦ꯫ ꯃꯍꯥꯛꯅ ꯊꯣꯛꯄ ꯑꯃ ꯇꯧꯖꯔꯛꯂꯁꯅꯤ꯫" ꯀꯔꯤ ꯀꯔꯝꯕ ꯊꯕꯛꯅꯣ ꯍꯥꯏꯕ ꯑꯗꯨꯃꯗꯤ ꯇꯣꯟꯖꯥꯎ ꯈꯪꯂꯝꯗꯦ꯫ ꯊꯣꯡꯒꯥꯜꯗ ꯇꯣꯝꯕꯤ ꯌꯥꯝꯅ ꯊꯨꯅ ꯆꯪꯂꯛꯏ꯫ ꯃꯤꯒꯤ ꯁꯨꯃꯥꯡ ꯑꯗꯨꯗ ꯄ꯭ꯔꯞ ꯄ꯭ꯔꯞ ꯀꯥꯈꯠꯇꯨꯅ ꯂꯦꯞꯄꯤ, ꯑꯗꯨꯒ ꯂꯥꯏ ꯇꯣꯡꯕ ꯁꯥꯗꯨꯅ ꯃꯆꯤꯜ ꯑꯗꯨꯗ ꯁꯦꯝꯖꯤꯟ ꯁꯥꯖꯤꯟꯕ ꯂꯩꯕꯥꯎ ꯆꯦꯜꯂꯝꯃꯤ꯫ ꯇꯣꯝꯕꯤꯅ ꯂꯩꯕꯥꯎ ꯆꯦꯟꯕ ꯑꯗꯨꯕꯨ ꯏꯃꯨꯡꯗ ꯂꯩꯔꯤꯕ ꯃꯈꯣꯏ ꯂꯣꯏꯅ ꯇꯥꯔꯝꯃꯤ꯫ ꯇꯣꯝꯕꯤꯅꯧꯅ, "ꯏꯕꯨꯡꯉꯣ, ꯃꯄꯥꯟꯗ ꯊꯣꯛꯁꯤ꯫ ꯅꯅꯦ ꯇꯣꯝꯕꯤ ꯂꯥꯛꯂ ꯃꯥꯜꯂꯦ꯫" ꯃꯈꯣꯏ ꯑꯅꯤ ꯃꯄꯥꯟꯗ ꯊꯣꯛꯏ꯫ ꯀꯦꯊꯕꯤꯅꯁꯨ ꯈꯜꯂꯤ, "ꯀꯅꯥꯅꯣ ꯃꯝꯁꯤꯜꯂꯛꯄ ꯑꯁꯤꯗ ꯑꯃꯨꯛ ꯂꯥꯛꯂꯤꯕ ꯑꯁꯤꯅ? ꯀꯅꯥ ꯑꯣꯏꯔꯕꯖꯥꯠꯅꯣ?" ꯃꯍꯥꯛꯁꯨ ꯃꯄꯥꯟꯗ ꯊꯣꯛꯏ꯫ ꯃꯈꯣꯏ ꯑꯍꯨꯝ ꯃꯄꯥꯟꯗꯨꯗ ꯂꯦꯞꯇꯨꯅ ꯂꯩ꯫ ꯇꯣꯝꯕꯤꯅ ꯃꯈꯨꯠ ꯑꯅꯤꯒꯤ ꯈꯨꯇꯨꯝ ꯑꯗꯨ ꯆꯦꯖꯦꯠ ꯀꯣꯟꯁꯤꯟꯗꯨꯅ, ꯃꯈꯨꯠ ꯃꯁꯥ ꯑꯗꯨ ꯅꯤꯛꯇꯨꯅ, ꯃꯔꯣꯜ ꯃꯔꯤꯗꯨ ꯈꯔ ꯈꯣꯏꯔꯞ ꯇꯧꯗꯨꯅ ꯑꯁꯨꯝꯅ ꯂꯩꯕꯥꯎ ꯃꯥꯟꯅꯕ ꯆꯦꯜꯂꯝꯃꯤ꯫ "ꯍꯥꯏ, ꯍꯥꯏ, ꯃꯣꯡꯕ ꯌꯨꯝꯖꯥꯎ ꯑꯁꯤꯗ ꯂꯩꯔꯤꯕ ꯄꯥꯔꯤ ꯑꯣꯏꯕ ꯅꯍꯥꯛꯀꯤ ꯄꯨꯟꯁꯤ ꯆꯦꯡꯖꯦꯜ ꯑꯁꯦ ꯍꯟꯗꯛꯀꯤ ꯃꯇꯥꯡ ꯑꯁꯤꯗ ꯂꯣꯏꯌꯨ ꯍꯥꯏꯅ ꯇꯝꯂꯝꯂꯦꯗꯣ꯫ ꯀꯔꯤꯒꯨꯝꯕ ꯄꯨꯟꯁꯤ ꯁꯥꯡꯅ ꯍꯤꯡꯒꯦ ꯍꯥꯏꯔꯕꯗꯤ, ꯌꯨꯝꯒꯤ ꯌꯨꯝꯕꯨꯔꯦꯝꯕꯤ ꯑꯣꯏꯔꯤꯕ ꯃꯍꯥꯛꯅ ꯌꯨꯝꯕꯨꯔꯦꯝꯕꯤ ꯑꯃꯒꯤ ꯃꯒꯨꯜ ꯉꯥꯛꯇꯨꯅ ꯆꯠꯄ ꯇꯥꯔꯕꯗꯤ ꯁꯣꯏꯗꯅ ꯌꯥꯏꯕꯤ ꯊꯋꯥꯏ ꯍꯤꯡꯒꯅꯤ꯫ ꯅꯃꯥ, ꯑꯩꯅ ꯍꯥꯏꯔꯤꯕ ꯋꯥꯐꯝ ꯑꯁꯦ ꯑꯁꯦꯡꯕꯅꯤ꯫" ꯑꯁꯨꯝꯅ ꯋꯥꯐꯝ ꯀꯌꯥ ꯑꯃ ꯃꯊꯪ ꯃꯊꯪ ꯍꯥꯏꯔꯝꯃꯤ꯫ ꯃꯗꯨꯒꯤ ꯇꯨꯡꯗ ꯐꯨꯛ ꯍꯧꯒꯠꯇꯨꯅ ꯊꯣꯡꯒꯥꯜꯗ ꯆꯦꯟꯊꯣꯛꯈꯤꯔꯝꯃꯤ꯫ ꯇꯣꯟꯖꯥꯎ ꯀꯞꯁꯤꯟꯅꯔꯛꯏ꯫ ꯃꯃꯥꯗ ꯀꯣꯟꯗꯨꯅ ꯃꯍꯥꯛꯅ ꯀꯞꯁꯤꯟꯅꯖꯩ꯫ "ꯏꯃꯥ, ꯅꯆꯥ ꯑꯩꯕꯨ ꯁꯤꯕ ꯇꯥꯔꯗ꯭ꯔꯣ? ꯅꯆꯥ ꯑꯩ ꯁꯤꯅꯤꯡꯗꯤꯌꯦ ꯏꯃꯥ꯫ ꯅꯆꯥ ꯑꯩꯕꯨ ꯑꯃꯨꯛꯇ ꯀꯟꯕꯤꯌꯨ꯫" "ꯑꯣ, ꯏꯆꯥꯒꯤ ꯂꯥꯏꯕꯛꯁꯦ ꯑꯣꯟꯊꯣꯛꯅ ꯊꯤꯅ ꯇꯝꯂꯝꯂꯕꯣꯏ꯫ ꯏꯃꯥꯒꯤ ꯏꯕꯨꯡꯉꯣ, ꯅꯪ ꯑꯃꯨꯛꯇ ꯀꯞꯈꯤꯅꯨ꯫ ꯍꯧꯖꯤꯛꯁꯨ ꯃꯇꯝ ꯌꯥꯝꯅ ꯂꯩꯔꯤ꯫ ꯎꯄꯥꯏ ꯑꯃ ꯇꯧꯗꯨꯅꯅꯦ, ꯏꯆꯥꯒꯤ ꯊꯋꯥꯏꯕꯨ ꯀꯟꯗꯕ ꯌꯥꯗꯦ꯫" "ꯀꯔꯤ ꯎꯄꯥꯏꯅꯣ ꯏꯃꯥ, ꯍꯧꯖꯤꯛ ꯇꯧꯒꯗꯧꯔꯤꯕ ꯑꯁꯤꯕꯣ?" "ꯌꯨꯝꯁꯤꯒꯤ ꯑꯁꯦꯡꯕ ꯌꯨꯝꯕꯨꯔꯦꯝꯕꯤ ꯑꯃ ꯊꯤꯗꯕ ꯌꯥꯗ꯭ꯔꯦ꯫ ꯃꯍꯥꯛꯅ ꯏꯆꯥꯒꯤ ꯊꯋꯥꯏꯕꯨ ꯀꯜꯍꯟꯁꯤ꯫" "ꯏꯃꯥ, ꯃꯗꯨꯅ ꯐꯒꯅꯤ꯫ ꯏꯃꯥꯅ ꯑꯄꯥꯝꯕ ꯅꯃꯧ ꯅꯨꯄꯤ ꯑꯃ ꯍꯦꯛꯇ ꯊꯤꯕꯤꯔꯣ꯫ ꯃꯗꯨ ꯅꯆꯥ ꯌꯥꯖꯔꯦ꯫" ꯋꯥꯐꯝ ꯑꯁꯤꯕꯨ ꯀꯦꯊꯕꯤꯁꯨ ꯇꯥꯔꯦ꯫ ꯃꯍꯥꯛꯅ ꯍꯥꯏꯖꯩ, "ꯀꯔꯤ? ꯑꯇꯣꯞꯄ ꯌꯨꯝꯕꯨꯔꯦꯝꯕꯤ ꯑꯃ ꯑꯃꯨꯛ ꯊꯤꯕ ꯍꯥꯏꯕ? ꯌꯥꯗꯦ꯫ ꯑꯩ ꯂꯩꯔꯤꯕꯁꯤꯗꯤ꯫" "ꯅꯪꯕꯨ ꯌꯨꯝ ꯑꯁꯤꯒꯤ ꯌꯨꯝꯕꯨꯔꯦꯝꯕꯤꯔꯣ? ꯍꯥ? ꯅꯪꯅ ꯌꯨꯝ ꯑꯁꯤꯒꯤ ꯀꯔꯤ ꯊꯕꯛꯄꯨ ꯇꯧꯈ꯭ꯔꯕꯒꯦ? ꯅꯣꯡꯃꯇ ꯂꯥꯏ ꯈꯨꯔꯨꯝꯈ꯭ꯔꯕꯣ? ꯅꯪꯒꯤ ꯂꯝꯆꯠ ꯑꯁꯤꯅ ꯉꯁꯤꯗꯤ ꯑꯩꯒꯤ ꯄꯨꯟꯁꯤ ꯑꯁꯤ ꯂꯣꯏꯕ ꯇꯥꯔꯦ꯫ ꯏꯃꯥ, ꯅꯆꯥ ꯑꯩ ꯁꯤꯅꯤꯡꯗꯦ꯫" "ꯑꯩ ꯂꯥꯟꯈ꯭ꯔꯦ꯫ ꯑꯩꯅ ꯌꯨꯝ ꯑꯃꯒꯤ ꯃꯧ ꯑꯣꯏꯔꯨꯔꯒ ꯃꯧ ꯑꯃꯒꯤ ꯁꯖꯠ ꯆꯠꯂꯨꯗꯕꯅ ꯉꯁꯤꯗꯤ ꯏꯄꯨꯔꯣꯏꯕꯒꯤ ꯃꯐꯝꯗ ꯑꯋꯥꯕ ꯇꯥꯒꯗꯧꯔꯦ꯫ ꯑꯩ ꯂꯥꯟꯈ꯭ꯔꯦ꯫" ꯀꯦꯊꯕꯤ ꯐꯅ ꯃꯔꯤꯟ ꯇꯟꯕ ꯃꯤ ꯑꯃ ꯑꯣꯏꯖꯕ ꯇꯥꯔꯕꯁꯨ ꯃꯄꯨꯔꯣꯏꯕꯕꯨ ꯅꯨꯡꯁꯤꯕ ꯐꯥꯎꯏ꯫ ꯂꯨꯈ꯭ꯔꯥꯕꯤ ꯍꯥꯏꯕꯗꯣ ꯑꯣꯏꯅꯤꯡꯗꯦ꯫ ꯃꯇꯥꯡ ꯑꯁꯤꯗ ꯃꯥꯒꯤ ꯋꯥꯈꯜꯗ ꯋꯥꯈꯜ ꯃꯌꯥꯝ ꯑꯃ ꯃꯊꯪ ꯃꯊꯪ ꯈꯜꯂꯛꯂꯝꯃꯤ꯫ ꯃꯄꯨꯔꯣꯏꯕꯅ ꯁꯤꯈꯤꯗꯧꯕꯒꯤ ꯁꯔꯨꯛ ꯌꯨꯝꯕꯨꯔꯦꯝꯕꯤ ꯑꯃ ꯑꯣꯏꯕꯒꯤ ꯊꯕꯛ ꯄꯨꯝꯕ ꯇꯧꯗꯨꯅ ꯃꯄꯨꯔꯣꯏꯕꯒꯤ ꯊꯋꯥꯏꯕꯨ ꯀꯜꯂꯒꯦ ꯍꯥꯏꯅ ꯆꯞ ꯌꯨꯡꯅ ꯈꯟꯈꯤꯔꯝꯃꯤ꯫ ꯃꯃꯥꯗꯁꯨ ꯀꯞꯇꯨꯅ ꯍꯥꯏꯖꯩ, "ꯏꯃꯥ, ꯅꯃꯧ ꯂꯥꯟꯖꯈ꯭ꯔꯦ꯫ ꯅꯃꯧꯅ ꯃꯔꯤꯟ ꯇꯟꯕꯤ ꯃꯧ ꯑꯃ ꯑꯣꯏꯔꯨꯕꯅ ꯏꯃꯥꯕꯨ ꯋꯥꯍꯟꯈ꯭ꯔꯦ꯫ ꯉꯁꯤꯗꯒꯤ ꯏꯅꯦꯝ ꯑꯃꯗꯤ ꯏꯄꯨꯔꯣꯏꯕꯒꯤ ꯁꯦꯕꯥ ꯐꯖꯅ ꯇꯧꯗꯨꯅ, ꯂꯥꯏ ꯇꯤꯟ ꯐꯖꯅ ꯈꯨꯔꯨꯝꯗꯨꯅ ꯂꯩꯔꯒꯦ꯫ ꯏꯄꯨꯔꯣꯏꯕꯒꯤ ꯄꯨꯟꯁꯤꯕꯨ ꯁꯥꯡꯅ ꯍꯤꯡꯅꯕ ꯏꯁꯣꯔꯒꯤ ꯃꯐꯝꯗ ꯅꯤꯖꯔꯒꯦ꯫" ꯀꯦꯊꯕꯤꯅ ꯋꯥꯈꯜ ꯇꯥꯔꯛꯂꯦ ꯍꯥꯏꯕꯁꯤ ꯃꯈꯣꯏ ꯑꯅꯤꯅ ꯈꯪꯖꯔꯦ꯫ "ꯏꯃꯧ ꯏꯕꯦꯝꯃ, ꯏꯃꯧꯅ ꯋꯥꯈꯜ ꯇꯥꯔꯛꯄꯁꯦ ꯏꯃꯥ ꯌꯥꯝꯅ ꯅꯨꯡꯉꯥꯏꯔꯦ꯫" ꯇꯣꯝꯕꯤꯅꯧꯒ ꯃꯆꯥꯅꯨꯄꯥ ꯇꯣꯟꯖꯥꯎꯒ ꯃꯤꯆꯤꯅ ꯍꯥꯏꯐꯦꯠ ꯌꯦꯡꯅꯩ, ꯑꯗꯨꯒ ꯃꯣꯃꯣꯟ ꯅꯣꯛꯆꯔꯝꯃꯤ꯫